ngasi sumahusagumna sanaleba story collection na nungairaba phunga wari ama buduna lakjari wari asigi maming na Mamaton gi Sareida Laija wari asibu thabirakpana Nanaosana Wangkhem adudi mayam wari asi haujaraklage mayam punna amu taminarasi thoibana isa tombi nang bukai lege pabung hale pabung ai yasa polairakpro leire isa tombi gi bu kari gi leiro idoribano sese charo thoiba ine lakpiro zangbiro ine se phidasida phambiyo ine yarida ine nanga wa amata tanagi haina lakpani kaiwa no ine haibiyo hekta thoiba nangsu naha yamna oiri nasa su yamna pikli angang se mapunsi supa mama ko ba phanglaroi ni nangbo aduna nang nupi ama thina batausi nasa nupi si su pikli nangna thabak sathokraga matom ta kanana mahaku senabini nang wakhal khara khalune ine ai nupi thiroida kari su thokna da balam bi nupi aduna ai gi sasa mahaki mabuk thoki masagum da khanba ngamgani haba ai thajade aduna ai nupi thiroine hai madu yaroine kari tawbagi angang asibu luna tawri banu nang nabu ayaba piyu ine na masak khangba nupi le masak su samna phajai mado ine na haikrage nang ine na hairisi yaw ko thoiba ine ai madu pamdeda haibiru noine hai thoiba ine na nangi mangnaba kari sa seloine ine nangi yumban se ubada nungai tine kari gumba lairi khombina ngasi su ai khoi gi nakta leiram lagabu ine na hairiba wasibu haki gadrane marai bak thibadagi na sa nupi se unabada lekhidre nasa su ngasi phawba ima haina kaungai mama leite aduna nasa nupi laijagi khallaga thoiba nang ine na hairisi yaw ai nupi du da haira dongni ko ine chale babong bubok na hairamli do ai gi ima ama lakla doiro isa tombiya yarise bubok na phagi dawrini babong bubok na hairi do phagi na te ai khange yom sida ai gi ima ama laklani hairi ne babong ima do puro ai gi di sanana ba kana so leite babong di ai gi sak bijaram laga thabak chaline na adum chatkhi aina yumda adum lehawi ima leiradi ai su luna tawirani ai gi sana ba yarani babung ai gi ima puro ko babung hoi hayo babung puro ko babung isa tombe nangbu nangi ima pambrane pamina mi gi di thoina hoi di mama na chaka inbi ai di ima na su inbi de ai su ima leiram ladi ai gi sak inbi ni babung ai gi ima piyo ima du puro ko babung masagi mataudu ubada thoiba machabu yamna nungshirami thoiba masada yenglaga hairi hoi isa tombina haiba loina pabungna inba taridana adudi pabung chak thongluki ko asamna namit khara hawkhirami nong makhungi lampakta angang khara sanarami asum sanarakpadagi angang amaga laijaga khanari angang aduna asumna hairi kaina laija aingonda soktana nangna soklena haido aina hojikta natro lembi nangonda soklido mina madam chai do kaigino taningde aingonda sokte chalo nama leitaba nangdi aikhoigi marakta sanaba yarokano lembi na hairatli bawada tabada laija kaplami laija na kapada ubada angang amana lembi da hairi lembi nangna haido kaino aikhoi puina sanaraga migi mama leiba leitaba pallido nangsu nangi pabung leibra thembi gi wahaido taraga lembi sauna hairi thembi nangna laijagi misang adamna changnido nang laijagi kana oirige mama leitebu leite haibane nang negi ipa leba leitaba hekta panba yabra noiga mata sanaroi noi siawira kano ita mayam thembi ga laijaga yahaloise aikhoi tongana sanarase lao mayam asi hairaga lembi tongana sanarami thembi amadi laija makhoi ani dang lehawi thembi na asumna laija da hairi ita laija ita na aduk soliba karigino mina nganglaga itana sontharaga leiriba karigino lembisu magi mapa leiba nate nangsu haiba yadro kaigino nangna sukina leiriba thembi aigi pabungna miga khananu miga managanu haye aduga thembi aiwa amatambiura kaiwa no ita laija adubura aigisu ima ama laklaningo
ꯂꯦꯝꯕꯤꯅ ꯑꯩꯒꯤ ꯏꯃꯥ ꯂꯩꯇꯦ ꯍꯥꯏꯕꯗꯣ ꯑꯩꯒꯤ ꯏꯃꯥ ꯂꯥꯛꯂꯅꯤꯌꯦ ꯄꯥꯕꯨꯡꯅ ꯄꯨꯔꯛꯂꯅꯤ ꯏꯇꯥꯊꯦꯝꯕꯤ ꯑꯩ ꯌꯥꯝꯅ ꯍꯔꯥꯎꯏꯕꯣ ꯑꯩ ꯏꯃꯥ ꯀꯧꯕ ꯐꯪꯂꯅꯤꯌꯦ ꯏꯇꯥꯊꯦꯝꯕꯤ ꯑꯌꯥ ꯑꯁꯦꯡꯕꯒꯤꯔꯣ ꯑꯗꯨꯗꯤ ꯅꯣꯏ ꯄꯥꯕꯨꯡꯅ ꯅꯪꯒꯤ ꯆꯥꯛ inba ꯏꯔꯨꯖꯕꯤꯕ ꯑꯗꯒꯤ ꯅꯪꯒꯤ ꯏꯃꯥ ꯂꯥꯛꯂꯗꯤ ꯅꯪꯒꯤ ꯏꯃꯥꯅ ꯂꯣꯏꯅ ꯇꯧꯕꯤꯔꯅꯤꯀꯣ ꯂꯥꯏꯖꯥ ꯍꯣꯏ ꯏꯇꯥ ꯑꯩꯗꯤ ꯏꯃꯥ ꯂꯥꯛꯂꯗꯤ ꯑꯩꯁꯨ ꯁꯥꯟꯅꯕ ꯊꯣꯛꯂꯛꯑꯔꯣꯏ ꯑꯩꯗꯤ ꯏꯃꯥꯒ ꯑꯗꯨꯝ ꯂꯩꯔꯅꯤ ꯏꯁ ꯏꯇꯥꯕꯨ ꯉꯝꯂꯗ꯭ꯔꯅꯦ ꯁꯥꯟꯅꯕ ꯊꯣꯛꯂꯛꯇꯕ ꯑꯩꯗꯤ ꯉꯝꯅꯤ ꯑꯁꯨꯝꯅ ꯃꯇꯝ ꯍꯧꯈꯤꯕꯅ ꯊꯣꯏꯕꯒꯤ ꯃꯅꯦ ꯂꯩꯃꯅ ꯍꯥꯏꯕꯒꯤ ꯃꯇꯨꯡ ꯏꯟꯅ ꯂꯥꯏꯖꯒꯤ ꯑꯄꯥꯝꯕꯒꯤꯗꯃꯛ ꯊꯣꯏꯕ ꯂꯩꯃꯅ ꯁꯦꯝꯕ ꯅꯨꯄꯤ ꯑꯗꯣ ꯆꯦꯜꯂꯛꯂꯝꯃꯤ ꯊꯣꯏꯕ ꯅꯨꯄꯤ ꯆꯦꯜꯂꯛꯂꯦ ꯇꯥꯕꯗ ꯂꯩꯀꯥꯏꯒꯤ ꯅꯨꯄꯤ ꯑꯍꯜꯁꯤꯡ ꯌꯦꯡꯕ ꯂꯥꯛꯂꯝꯃꯤ ꯅꯨꯄꯤ ꯑꯃꯅ ꯍꯥꯏꯔꯛꯏ ꯊꯣꯏꯕ ꯅꯪꯒꯤ ꯅꯨꯄꯤ ꯑꯁꯤꯗꯤ ꯃꯁꯛ ꯑꯣꯟꯊꯣꯛꯅ ꯐꯖꯈ꯭ꯔꯦꯗ ꯐꯔꯦ ꯐꯔꯦ ꯉꯁꯤꯗꯒꯤ ꯏꯁꯨ ꯂꯥꯏꯖꯁꯦ ꯃꯃꯥ ꯀꯧꯕ ꯐꯪꯂꯅꯤ ꯏꯃꯧ ꯏꯕꯦꯝꯃ ꯉꯁꯤꯗꯒꯤ ꯏꯁꯨ ꯂꯥꯏꯖꯁꯦ ꯅꯪꯒꯤ ꯑꯄꯣꯛꯄ ꯅꯆꯥꯃꯛꯅꯤ ꯈꯟꯗꯨꯅ ꯂꯣꯏꯅꯕꯤꯌꯨꯀꯣ ꯑꯗꯨꯗꯤ ꯊꯣꯏꯕ ꯐꯖꯅ ꯂꯩꯃꯤꯟꯅꯔꯣ ꯏꯅꯦ ꯍꯣꯏꯁꯨ ꯆꯠꯂꯒꯦꯀꯣ ꯑꯍꯣꯏꯅꯦ ꯊꯕ ꯉꯁꯤꯗꯒꯤ ꯅꯪ ꯑꯩꯒꯤ ꯂꯣꯏꯅꯕꯤ ꯑꯣꯏꯅ ꯂꯩꯔꯅꯤ ꯑꯗꯨꯕꯨ ꯑꯩꯒꯤ ꯂꯥꯏꯖꯁꯦ ꯅꯪꯒꯤ ꯑꯄꯣꯛꯄ ꯅꯆꯥꯒꯨꯝꯅ ꯈꯜꯂꯒ ꯂꯣꯏꯅꯕꯤꯌꯨꯀꯣ ꯇꯥ ꯊꯣꯏꯕ ꯑꯩ ꯂꯥꯏꯖꯕꯨ ꯀꯩꯗꯧꯅꯨꯡꯗ ꯊꯤꯅ ꯇꯧꯔꯨꯏ ꯃꯍꯥꯛ ꯑꯁꯦ ꯑꯩꯒꯤ ꯏꯆꯥ ꯑꯣꯏꯔꯕꯅꯤ ꯀꯔꯤꯒꯤ ꯑꯩꯅ ꯇꯥꯊꯤꯇ ꯑꯣꯏꯅ ꯇꯧꯒꯗꯣꯏꯅꯣ ꯑꯩꯒꯤ ꯏꯆꯥꯅꯤ ꯂꯥꯏꯖꯁꯦ ꯇꯥꯊꯣꯏꯕ ꯑꯁꯨꯝꯅ ꯃꯇꯝꯁꯨ ꯍꯧꯈꯤ ꯊꯕꯥ ꯂꯥꯏꯖꯕꯨ ꯆꯥꯛ ꯆꯥꯅꯕ ꯀꯧꯔꯝꯃꯤ ꯂꯥꯏꯖꯥ ꯅꯪꯕꯨ ꯀꯥꯏ ꯂꯩꯒꯦ ꯏꯃꯥꯅ ꯆꯥꯛ ꯊꯤꯔꯦ ꯆꯥꯛ ꯆꯥꯊꯣꯛꯂꯣ ꯂꯥꯛꯂꯣ ꯍꯣꯏ ꯏꯃꯥ ꯏꯃꯥ ꯀꯩ ꯏꯟꯖꯥꯡꯅꯣ ꯉꯥꯁꯨ ꯌꯥꯎꯋꯦ ꯏꯆꯥꯒꯤꯅꯦꯅ ꯏꯃꯥꯅ ꯇꯧꯔꯤꯅꯤ ꯑꯍꯥꯎꯕꯅꯤ ꯏꯆꯥꯒꯤ ꯉꯥꯁꯨ ꯌꯥꯎꯔꯦ ꯁꯦ ꯏꯃꯥ ꯏꯟꯕꯤꯔꯛꯂꯒꯦ ꯆꯥꯔꯣ ꯏꯃꯥ ꯌꯥꯝꯅ ꯍꯥꯎꯋꯦ ꯅꯍꯥꯟꯈꯩ ꯏꯃꯥ ꯂꯩꯇ꯭ꯔꯤꯉꯩꯗꯗꯤ ꯄꯥꯕꯨꯡꯅ ꯏꯟꯕꯤ ꯑꯗꯣ ꯑꯩꯗꯤ ꯏꯃꯥꯅ ꯏꯟꯕꯅ ꯍꯦꯟꯅ ꯍꯥꯎꯏ ꯍꯧꯖꯤꯛꯇꯤ ꯏꯃꯥ ꯂꯩꯔꯁꯤꯗꯤ ꯏꯃꯥꯅ ꯑꯗꯨꯝ ꯏꯟꯕꯤꯔꯗꯣꯏꯅꯤ ꯁꯦ ꯆꯥꯁꯤꯜꯂꯨꯁꯤ ꯃꯇꯝꯗꯤ ꯑꯁꯨꯝꯅ ꯍꯧꯈꯤꯕꯅ ꯊꯕꯥ ꯃꯍꯥꯛ ꯊꯥ ꯂꯦꯞꯂꯝꯃꯤ ꯃꯍꯥꯛ ꯌꯥꯝꯅ ꯍꯔꯥꯎꯔꯝꯃꯤ ꯃꯍꯥꯛꯀꯤ ꯃꯄꯨꯔꯣꯏꯕ ꯊꯣꯏꯕꯗꯁꯨ ꯇꯝꯂꯝꯃꯤ ꯊꯣꯏꯕ ꯌꯥꯝꯅ ꯍꯔꯥꯎꯔꯝꯃꯤ ꯂꯥꯏꯖꯥ ꯄꯥꯕꯨꯡꯒꯤ ꯅꯥꯛꯇꯝꯇ ꯂꯥꯛꯑꯣ ꯄꯥꯕꯨꯡ ꯀꯔꯤ ꯍꯥꯏꯒꯦ ꯁꯤꯗꯒꯤꯗꯤ ꯏꯆꯥ ꯇꯣꯝꯕꯤꯒꯤ ꯏꯅꯥꯎꯄꯤꯔꯥ ꯏꯄꯥꯅꯨꯄꯥꯔꯥ ꯑꯃꯗꯤ ꯌꯨꯝ ꯑꯁꯤꯗ ꯂꯥꯛꯑꯅꯤ ꯅꯪ ꯑꯅꯥꯎꯗꯨꯕꯨ ꯎꯅꯤꯡꯗ꯭ꯔꯣ ꯑꯌꯥ ꯑꯁꯦꯡꯕꯒꯤꯔꯣ ꯄꯥꯕꯨꯡ ꯌꯥꯝ ꯎꯅꯤꯡꯉꯦ ꯉꯁꯤ ꯂꯥꯛꯇꯣꯏꯔꯣ ꯄꯥꯕꯨꯡ ꯊꯣꯏꯕ ꯃꯆꯥꯒꯤ ꯋꯥꯗꯨ ꯇꯥꯕꯗ ꯊꯕꯥꯗ ꯌꯦꯡꯂꯛꯏ ꯊꯕꯥꯅ ꯑꯉꯥꯡ ꯃꯃꯥꯡꯁꯤꯗꯕꯨ ꯑꯁꯤꯕꯨ ꯍꯥꯏꯔꯤꯁꯤꯕꯨ ꯇꯟꯖꯩꯗ ꯑꯋꯣꯏꯕ ꯑꯁꯨꯝꯅ ꯃꯇꯝꯗꯤ ꯍꯧꯈꯤꯕꯅ ꯂꯥꯏꯖꯥ ꯂꯩꯁꯥꯕꯤ ꯐꯥꯔꯛꯂꯦ ꯂꯥꯏꯖꯒꯤ ꯃꯧꯄꯥ ꯅꯨꯄꯥꯁꯨ ꯄꯨꯡꯀꯛ ꯆꯥꯎꯔꯛꯂꯦ ꯑꯗꯨꯕꯨ ꯊꯕꯥ ꯃꯍꯥꯛꯀꯤ ꯑꯄꯣꯛꯄ ꯃꯆꯥ ꯎꯕꯗꯒꯤ ꯃꯍꯥꯛ ꯂꯥꯏꯖꯕꯨ ꯅꯨꯡꯁꯤꯕꯒꯤ ꯃꯌꯦꯡ ꯇꯥꯈꯤꯕꯒꯨꯝ ꯏꯆꯥ ꯃꯤꯆꯥ ꯍꯥꯏꯅ ꯊꯕꯥꯒꯤ ꯋꯥꯈꯜꯗ ꯈꯥꯏꯔꯛꯂꯝꯃꯤ ꯂꯥꯏꯖꯕꯨ ꯅꯨꯡꯁꯤꯗꯕ ꯍꯧꯔꯛꯂꯝꯃꯤ ꯃꯍꯥꯛꯀꯤ ꯃꯆꯥꯅꯨꯄꯥꯅ ꯍꯦꯟꯅ ꯂꯨꯝꯅ ꯂꯧꯔꯝꯃꯤ ꯂꯥꯏꯖꯗꯗꯤ ꯊꯕꯥꯅ ꯃꯤꯅꯨꯡꯁꯤ ꯐꯥꯎꯔꯛꯂꯝꯗꯦ ꯇꯥꯊꯤꯇ ꯑꯣꯏꯅ ꯇꯧꯕ ꯍꯧꯔꯝꯃꯤ ꯑꯗꯨꯕꯨ ꯊꯣꯏꯕꯒꯤ ꯃꯃꯥꯡꯗꯗꯤ ꯊꯕꯥ ꯂꯥꯏꯖꯕꯨ ꯅꯨꯡꯁꯤꯕ ꯁꯥꯔꯝꯃꯤ ꯂꯥꯏꯖ ꯃꯍꯥꯛ ꯑꯋꯥꯕ ꯆꯩꯅꯥ ꯈꯥꯡꯕ ꯍꯧꯔꯛꯂꯝꯃꯤ ꯅꯣꯡꯃ ꯊꯕꯥꯅ ꯂꯥꯏꯖꯕꯨ ꯊꯤꯅ ꯉꯥꯡꯂꯝꯃꯤ ꯍꯩ ꯊꯕꯛ ꯑꯃ ꯇꯧꯕꯗ ꯑꯗꯨ ꯆꯦꯛꯁꯤꯟꯗ꯭ꯔꯤꯕꯗꯨꯕꯨ ꯀꯔꯤꯒꯤꯅꯣ ꯅꯪꯅ ꯏꯁꯤꯡ ꯁꯣꯛꯄꯗ ꯀꯥꯏꯈ꯭ꯔꯤꯕ ꯏꯁꯤꯡ ꯄꯨꯜꯁꯦ ꯀꯌꯥꯝ ꯌꯥꯝꯃꯦ ꯍꯥ ꯅꯣꯏꯒꯤ ꯁꯤꯈ꯭ꯔꯕ ꯅꯃꯥꯗꯨꯅ ꯅꯣꯡꯊꯛꯇꯒꯤ ꯊꯥꯗꯔꯛꯄ꯭ꯔꯣ ꯍꯥ 이비에만 낭세 얌나 파로이더리고 얌나 파로 하이시니 이마돈 나살랑크레 그디 티바다기 소이드나 까이키바네 아이 소이크레 이마돈 마똥나사 소이드나 바타오라게 안두고 이마돈 아이기 레키드라바 이마부디 판두나 낭비가노 낭닝바 째닝바 아듬 째비요 아두고 아이기 이마부디 판두나 낭비가노 까리에 마시 바슨가서 커미네 헤헤 이스 ꯑꯩꯒꯤ ꯏꯃꯥꯕꯨꯗꯤ ꯄꯟꯕꯤꯒꯅꯨ ꯀꯀꯥꯏꯗꯅ ꯄꯜꯂꯦ ꯅꯪ ꯀꯩꯗꯧꯒꯦ ꯍꯥꯏꯕꯅꯣ ꯍꯥ ꯅꯣꯏꯒꯤ ꯅꯝꯃ ꯑꯁꯤꯕꯗꯣ ꯁꯤ ꯄꯜꯂꯦ ꯅꯪ ꯀꯩꯗꯧꯒꯦ ꯍꯥꯏꯕꯅꯣꯕ ꯍꯥ ꯑꯁꯤ ꯍꯥꯏꯔꯒ ꯊꯕꯥꯅ ꯂꯥꯏꯖꯕꯨ ꯌꯥꯝꯅ ꯊꯤꯅ ꯐꯨꯕꯤꯔꯝꯃꯤ ꯏꯃꯥꯇꯣꯟ ꯑꯩ ꯁꯣꯏꯈ꯭ꯔꯦ ꯏꯃꯥꯇꯣꯟ ꯑꯩꯕꯨ ꯐꯨꯕꯤꯒꯅꯨ ꯑꯩ ꯃꯇꯨꯡ ꯈꯨꯝꯂꯔꯣꯏ ꯏꯃꯥꯇꯣꯟ ꯇꯟꯖꯥ ꯑꯗꯨꯗ ꯊꯕꯥꯒꯤ ꯃꯆꯥꯅꯨꯄꯥ ꯇꯣꯡꯄꯣꯛ ꯂꯥꯛꯂꯝꯃꯤ ꯃꯃꯥꯅ ꯃꯆꯦ ꯂꯥꯏꯖꯕꯨ ꯐꯨꯔꯤꯕꯗꯨ ꯎꯕꯗ ꯇꯣꯡꯄꯣꯛ ꯆꯦꯟꯁꯤꯜꯂꯛꯏ ꯑꯗꯨꯒ ꯃꯃꯥꯕꯨ ꯏꯟꯊꯣꯛꯂꯒ ꯃꯆꯦꯕꯨ ꯍꯨꯒꯠꯄꯤꯔꯛꯏ ꯏꯆꯦ ꯍꯧꯒꯠꯂꯣꯁꯦ ꯀꯩꯅꯣ ꯏꯃꯥ ꯅꯪ ꯇꯧꯏꯁꯤꯕꯣ ꯀꯔꯤꯒꯤ ꯏꯆꯦꯕꯨ ꯑꯁꯨꯛ ꯊꯤꯅ ꯐꯨꯔꯤꯕꯅꯣ ꯏꯃꯥꯕꯨ ꯃꯤ ꯅꯠꯇ꯭ꯔꯕꯣ ꯍꯦ ꯃꯁꯤꯗ ꯅꯪ ꯌꯥꯎꯔꯛꯀꯅꯨꯀꯣ ꯅꯪꯒꯤ ꯅꯊꯧ ꯂꯩꯇꯦ ꯁꯤꯗ ꯃꯁꯦ ꯌꯥꯝꯅ ꯐꯠꯇꯕ ꯃꯤꯁꯛ ꯍꯥꯏꯕꯗꯨ ꯑꯣꯏꯔꯕꯅꯤ ꯃꯍꯥꯛꯅ ꯀꯌꯥꯝ ꯌꯥꯝꯃꯦ ꯏꯁꯤꯡ ꯁꯣꯛꯄ ꯆꯠꯂꯒ
Mana pul thugariba nang masi khangbro. Adugo isena thoinki thugaibadi natedani ma. Soiba haibasibu tambangamro. Mana thugai ki yauna thugairibani. Mana di laidrabani na mase yamna phatabani mase. Asi hairaga amuk thaba laisa da phuri. Adugo tongpok na mamagi makudo kanthori. Aduga asumna hairi. Aigi mangda aigi isebu kanana su khutaba yar. Khuthei thaba mido. Mawpai na lemna tharo. Tongpok ki wada tabada laisa. Tongpok da khupang na thari. Aduga aduk thaksi khasi yauji bakarigino. Mama amana masa warakpa phubada. Nangna adugi wahai hairi bakarigino. Warak daba masa tahali bakarigino. Ije taningde. Aina kari haige. Mathak thongba amada. Thak khak khanglaga chatlo haiba natra. Isena nangonda. Asana laisa na hairingai thaban amu hairi. Is hai khreda ko mi warak padia ha thaksi khasi yam khangbi ni ko hai nangum na aigi isada warak kadaba nate yare be ma nasakto yeningdre imungda thogna jangkhursalu hai aduga kaptana leiramba yaroi namidagi hinjang leitabani kaithel dagera kaino leirso aduga ne thongadabani yare salo laisa mama to na hairiba wada taraga mahak kapna imungda jangkhirami Maupa nupa tongpo machegi mataudu ubada mathwai yamna nungairamde. Tongpok mamada yenglaga tapna hairi. Ima, aise nangi na sane. Aduga isena imagi na pugthoki na sanate haiduna. Isebo suna thina tobi basa. Nacha yamna nungai jade. Ima na ingondo upiriba minungsi sa. Ise dasu ima na bibiyo. Asi hairaga tongpo imungda changkhirami thaba matomta haija howi. Aigi isan pa se pangkhre ko. Masibu ay bukaram na ngang sige. Pokmin na taba nupi sige misang dadalay ba sibo? Ay na mahak nung sibadi, utok laro hay sini. Asam na matam karahaw kirami. Noong mamamato na chingdagi piruk hek lucho habigi laija, piruk hek palak lami. Asam na, piruk hek palak pagi lambida. Laija gi mata thembi thengarami. Laija ubada thembi haraw na kauri. Ita laija, kaida no, udaba kuire. Ita, Piruk hek luge, piruk chadaba kuire. Ngasidi aise piruk se khangsa hek chaninglakpa. Ita laija, kaino namita daurabasida, chingsida na tomta jalaga piruk hek luga dauriba. Kaino ita nangbu matamse karimata khangdrabo. Chaningi haiduna matam khangdrabadi, kaino nangbu ita laija. Ita thembi, aigi ifamda matam haiba ama leitre. Ahing nongyai oirabasu, ai chatkani ye ita thembi. Thembi laizaki matauda ubada nungaitana asumna hairi. Ita, aikhoina angang oiringai, nong manangna haikhibado. Ita, aigi ima lakadauri. Ima laklabadi ai, khungi lampakta sanaba thoraklaroi. Aidi yumdagi mapan tholaklaroi. Aigi ima duga leirado ini haikhiba. Ngasi, masigi mikupse oinabra ita. Ita thembi, matam dugi angangi wakhal leptringai. Ningak pa haibagi matamne. Madugi wada, kamdaw na ngak na chatkani. Ita, nang na ibu matamse, yamna thengnan gadawre. Ay thabak kaya amataw gadaba walhauriye ita. Ching asida, laisabi nang natomda karamna. Pare, ay nang bungay birage. Nang natomda lamhang sida, ching sida thanamba ngamloy. Nangi piruk to, adum heklo ay ngay ki. Asam na laisa na piruk hekpado. Thembi na ngay birami, aduga hekpa loiraga. Makoy pun na halaklami. Thembi su makoy gi thonggan yauraduna leihorami. Laija su mayumda changlaklami, adubu sumang yaubaga mamatona. Piruk sara ama hekpabu, namit chupa ma changnabra, ha? Namit tare habese nang khangdro. Imungi thabo engkhang loisingadaba singsi kanana loisingadawrige, ha? Nathi bong sakti horen chani ni ha? Ibema nangse, yumsidagi satke sakro. Ay nangi nasakse uraga ne, khoidawse pangsawda sawali. Imaton, ayni imaton da kari langkrabage. Imaton na ibo asukta thina tawbiriba sibo. Nasana kari asoiba thabak tawkrabage imaton. Hey, taningdi, nachindo oktana khumlakan. Nahan na maidu da thabado khangunang. Nang boy isaro, ha? Nang de gisa nate khanglabra. Chalo, singsu laitabani, isingsu holoso. Piruk to, hausi yam phajana mallaga ne singsu tawgadabani. Chalo thuna chak thengba yaroi, napa halani. Laija wa ngangba ngamda luktharaga tapna hairi. Ahoi imata. Asi hairaga laija mathwai nungaitana imungda changkhi. Imungi thaba inkhang loina loisilaba matungda
ꯆꯥꯛ ꯏꯁꯤꯡ ꯊꯣꯡꯅꯕ ꯇꯧꯔꯤ ꯂꯥꯏꯖꯥ ꯇꯥꯟꯖꯥ ꯑꯗꯨꯗ ꯃꯄꯥ ꯊꯣꯏꯕ ꯃꯆꯥꯒꯤ ꯃꯅꯥꯛꯇ ꯆꯪꯁꯤꯜꯂꯛꯂꯒ ꯏꯆꯥꯇꯣꯝꯕꯤ ꯅꯪꯕꯨ ꯆꯥꯛ ꯂꯣꯏꯔꯕꯣ ꯄꯥꯕꯨꯡ ꯆꯥꯛ ꯂꯥꯝꯃꯤꯅꯦ ꯉꯁꯤꯗꯤ ꯉꯁꯤꯗꯤ ꯊꯕꯛꯁꯨ ꯈꯔ ꯋꯥꯈ꯭ꯔꯦ ꯇꯧꯔꯤꯁꯦ ꯅꯪꯕꯨ ꯀꯔꯤ ꯍꯦꯟꯖꯥꯡ ꯊꯣꯡꯂꯤꯕꯅꯣꯅꯦ ꯉꯁꯥꯏ ꯆꯤꯡꯗꯒꯤ ꯄꯤꯔꯨꯛ ꯍꯦꯛꯂꯨꯏꯌꯦ ꯄꯥꯕꯨꯡ ꯑꯗꯨ ꯁꯤꯡꯖꯨ ꯑꯃ ꯇꯧꯔꯦ ꯑꯗꯨꯒ ꯍꯪꯒꯥꯝ ꯑꯃ ꯊꯣꯡꯂꯦ ꯄꯥꯕꯨꯡ ꯑꯗꯨꯗꯤ ꯄꯥꯕꯨꯡ ꯈꯣꯡꯈꯨꯠ ꯍꯥꯝꯅꯕ ꯅꯆꯥꯅ ꯏꯁꯤꯡ ꯁꯥꯍꯜꯂꯕꯅꯦ ꯍꯥꯝꯗꯣꯛꯄꯤꯔꯨꯔꯣ ꯄꯥꯕꯨꯡꯅ ꯂꯣꯏꯔꯛꯄꯗ ꯅꯆꯥ ꯆꯥꯛ ꯊꯤꯖꯔꯝꯂꯒꯦ ꯍꯣꯏ ꯑꯗꯨ ꯉꯥꯏꯈꯣꯅꯦ ꯏꯆꯥꯇꯣꯝꯕꯤ ꯉꯁꯤ ꯏꯄꯥꯒꯤ ꯁꯦꯟ ꯐꯪꯉꯤ ꯑꯗꯣ ꯏꯆꯥꯒꯤ ꯀꯔꯤ ꯂꯩꯌꯣꯕ ꯅꯠꯇ꯭ꯔꯒ ꯏꯆꯥꯒꯤ ꯁꯦꯟ ꯑꯣꯏꯅ ꯄꯤꯌꯨ ꯍꯥꯏꯕ꯭ꯔꯣ ꯄꯥꯕꯨꯡ ꯑꯩꯒꯤꯗꯤ ꯀꯔꯤꯁꯨ ꯂꯩꯔꯨꯒꯅꯨꯗ ꯑꯩꯒꯤ ꯂꯩꯔꯤꯁꯤꯡꯁꯤꯗꯤ ꯑꯩ ꯀꯔꯤꯁꯨ ꯂꯩꯔꯣꯏꯗ ꯄꯥꯕꯨꯡ ꯏꯃꯨꯡꯒꯤꯗ ꯑꯣꯏꯅ ꯁꯤꯖꯤꯟꯅꯅꯕ ꯑꯣꯏꯅ ꯇꯧꯁꯤ ꯌꯥꯗꯦ ꯏꯆꯥꯒꯤ ꯄꯥꯕꯨꯡꯅ ꯁꯦꯟ ꯐꯪꯕ ꯈꯨꯗꯤꯡ ꯏꯆꯥꯒꯤ ꯏꯄꯥꯅ ꯑꯗꯨꯝ ꯄꯤꯔꯒ ꯂꯥꯛꯂꯤꯕꯗꯨꯗꯤ ꯉꯁꯤ ꯏꯆꯥꯅ ꯂꯧꯔꯣꯏ ꯍꯥꯏꯔꯤꯕꯁꯤ ꯀꯔꯤꯒꯤꯅꯣ ꯏꯆꯥꯇꯣꯝꯕꯤ ꯄꯥꯕꯨꯡ ꯅꯆꯥ ꯀꯔꯤꯁꯨ ꯇꯧꯗꯦꯗ ꯏꯃꯨꯡꯒꯤ ꯑꯋꯥꯠ ꯑꯄꯥꯗ ꯁꯤꯖꯤꯟꯅꯕꯅ ꯐꯩꯗꯅ ꯍꯧꯖꯤꯛ ꯑꯩꯒꯤꯗꯤ ꯁꯤꯖꯤꯟꯅꯅꯕ ꯃꯔꯝꯁꯨ ꯂꯩꯇꯦ ꯄꯥꯕꯨꯡꯅ ꯄꯤꯒꯦ ꯈꯜꯂꯕꯗꯤ ꯏꯃꯥꯅ ꯊꯝꯂꯝꯕ ꯐꯤꯁꯥꯀꯣꯜꯁꯦ ꯁꯤꯗ ꯑꯩ ꯐꯤ ꯁꯥꯒꯦ ꯄꯥꯕꯨꯡ ꯂꯪ ꯂꯩꯅꯕ ꯁꯦꯟ ꯈꯔ ꯄꯤꯕꯤꯒꯦꯔꯥ ꯄꯥꯕꯨꯡ ꯌꯥꯏ ꯑꯗꯨꯅꯤꯗꯅ ꯅꯃꯥꯅ ꯏꯌꯣꯡ ꯀꯥꯡꯗꯅ ꯁꯥꯖꯔꯝꯕ ꯀꯣꯟꯅꯤ ꯏꯆꯥꯅ ꯑꯃꯨꯛ ꯃꯍꯨꯠ ꯁꯤꯟꯕ ꯇꯥꯔꯦꯗꯅ ꯁꯥꯎ ꯄꯥꯕꯨꯡꯅ ꯁꯦꯟꯗꯣ ꯄꯤꯔꯒꯦ ꯏꯆꯥꯅ ꯂꯪ ꯂꯩꯕ ꯀꯣꯟꯅꯅꯕ ꯉꯁꯥꯏꯗꯒꯤ ꯃꯄꯥ ꯃꯆꯥꯅ ꯍꯥꯏꯅꯔꯤꯕꯗꯣ ꯊꯕ ꯊꯣꯡ ꯃꯔꯨꯝꯗ ꯂꯣꯟꯅ ꯇꯥꯗꯨꯅ ꯂꯩꯔꯝꯃꯤ ꯊꯣꯏꯕꯅ ꯁꯦꯟ ꯄꯤꯒꯦ ꯍꯥꯏꯕꯗꯣ ꯍꯦꯛ ꯂꯣꯏꯕꯗ ꯊꯕꯥ ꯆꯪꯁꯤꯜꯂꯛꯂꯒ ꯀꯔꯤꯅꯣ ꯁꯦꯟꯗꯣ ꯀꯣꯟꯅꯔꯣꯏꯌꯦ ꯏꯃꯨꯡꯒꯤ ꯊꯕꯛ ꯑꯃ ꯇꯧꯕꯗ ꯄꯨꯡ 7 ꯆꯪꯕ ꯅꯪꯅ ꯐꯤꯁꯨ ꯁꯥ ꯏꯃꯨꯡꯒꯤ ꯊꯕꯛꯁꯨ ꯀꯃꯥꯏꯅ ꯇꯧꯗꯧꯔꯤꯒꯦ ꯐꯤꯒ ꯁꯥꯕ ꯌꯥꯔꯣꯏ ꯃꯣꯏ ꯄꯥꯕꯨꯡ ꯁꯦꯟꯗꯣ ꯌꯥꯔꯣꯏꯌꯦ ꯀꯩꯅꯣ ꯁꯣꯝꯗ ꯅꯆꯥꯅꯨꯄꯥꯁꯤꯅ ꯃꯍꯥꯛꯀꯤ ꯐꯤꯔꯣꯜ ꯑꯍꯟꯕ ꯑꯃꯠꯇ ꯂꯩꯇ꯭ꯔꯦ ꯂꯩꯕꯤꯌꯣꯅ ꯀꯌꯥꯝ ꯀꯨꯏꯔꯒꯦ ꯃꯣꯏ ꯄꯥꯕꯨꯡꯗ ꯍꯥꯏꯔꯤꯕꯗꯨꯕꯣ ꯍꯩ ꯅꯍꯥꯟꯗꯁꯨ ꯅꯠꯇ꯭ꯔꯅꯦ ꯑꯩꯉꯣꯟꯗꯒꯤ ꯃꯥꯒꯤ ꯐꯤꯔꯣꯜ ꯂꯩꯒꯦꯅ ꯂꯧꯈ꯭ꯔꯤꯕꯗꯨꯕꯣ ꯏꯆꯥꯇꯣꯝꯕꯤꯁꯤꯅ ꯐꯤ ꯁꯥꯔꯕꯁꯨ ꯅꯪꯅ ꯏꯃꯨꯡꯒꯤ ꯊꯕꯛꯁꯤꯗꯤ ꯇꯧꯕ ꯌꯥꯏꯗꯅ ꯅꯪ ꯑꯃꯅꯦ ꯍꯥꯟꯅꯒ ꯃꯥꯟꯅꯗꯦ ꯍꯥꯏꯕꯁꯦ ꯑꯩ ꯈꯪꯉꯤꯀꯣ ꯅꯣꯡꯃꯗꯤ ꯅꯪ ꯁꯣꯏꯔꯣꯏꯀꯣ ꯃꯗꯨ ꯈꯪꯉꯨ ꯏꯆꯥꯇꯣꯝꯕꯤ ꯄꯥꯕꯨꯡ ꯈꯣꯡꯈꯨꯠ ꯍꯥꯝꯂꯨꯔꯒꯦ ꯅꯪ ꯆꯥꯛꯇꯣ ꯂꯣꯏꯁꯤꯜꯂꯝꯃꯨꯀꯣ ꯍꯣꯏ ꯄꯥꯕꯨꯡ ꯅꯪꯅ ꯄꯤꯌꯨ ꯍꯥꯏꯕ ꯑꯣꯏꯔꯝꯒꯅꯤꯅꯦ ꯏꯕꯦꯝꯃ ꯅꯪ ꯌꯥꯝ ꯐꯔꯣꯏꯗꯧꯔꯤꯌꯦ ꯐꯤ ꯁꯥꯔꯒ ꯅꯪꯅ ꯏꯃꯨꯡꯒꯤ ꯊꯕꯛ ꯃꯌꯥꯝꯁꯦ ꯀꯔꯝ ꯇꯧꯒꯗꯧꯔꯤ ꯅꯪ ꯃꯗꯨ ꯈꯪꯗ꯭ꯔꯣ ꯐꯤ ꯁꯥꯅꯕ ꯂꯪꯒ ꯂꯩꯕ ꯌꯥꯔꯣꯏ ꯑꯩꯅ ꯍꯥꯏꯕꯤꯔꯤꯁꯤꯅꯤ ꯅꯪ ꯑꯩꯒꯤ ꯃꯤꯍꯨꯟ ꯈꯪꯉꯨꯀꯣ ꯆꯥꯛꯇꯣ ꯂꯣꯏꯁꯤꯜꯂꯨ ꯊꯨꯅ ꯑꯩ ꯆꯥꯛ ꯂꯥꯝꯂꯕꯅꯤ ꯂꯥꯏꯖꯥ ꯃꯃꯥꯇꯣꯟꯅ ꯃꯍꯥꯛꯄꯨ ꯇꯥꯊꯤꯇ ꯑꯣꯏꯅ ꯇꯧꯕꯤꯔꯛꯄ ꯃꯥꯕꯨ ꯅꯨꯡꯁꯤꯕꯤꯔꯛꯇꯕꯁꯤ ꯎꯔꯒ ꯃꯍꯥꯛ ꯃꯄꯨꯛꯅꯤꯡ ꯌꯥꯝꯅ ꯅꯨꯡꯁꯤꯔꯝꯃꯤ ꯃꯍꯥꯛꯅ ꯑꯉꯥꯡ ꯑꯣꯏꯔꯤꯉꯩ ꯃꯇꯝꯗ ꯃꯃꯥꯇꯣꯟꯅ ꯃꯍꯥꯛꯄꯨ ꯂꯨꯅ ꯇꯧꯕꯤꯔꯛꯄ ꯃꯗꯨꯁꯤꯡꯗꯨ ꯅꯤꯡꯁꯤꯡꯂꯒ ꯃꯃꯤꯠꯇꯒꯤ ꯃꯄꯤ ꯁꯦꯟꯊꯔꯝꯃꯤ ꯑꯗꯨꯕꯨ ꯃꯍꯥꯛ ꯃꯄꯥ ꯆꯪꯂꯛꯑꯕꯗꯤ ꯈꯟꯅ ꯃꯄꯤ ꯑꯗꯨ ꯇꯩꯊꯣꯛꯂꯒ ꯆꯥꯛ ꯏꯁꯤꯡ ꯂꯣꯏꯁꯤꯜꯂꯝꯃꯤ ꯃꯇꯝꯁꯨ ꯇꯞꯅ ꯇꯞꯅ ꯍꯧꯈꯤꯗꯨꯅ ꯅꯣꯡ ꯉꯥꯜꯂꯦ ꯂꯥꯏꯖꯥ ꯏꯃꯨꯡꯒꯤ ꯊꯕꯛ ꯏꯪꯈꯥꯡ ꯄꯨꯝꯅꯃꯛ ꯃꯍꯥꯛꯅ ꯇꯧꯔꯝꯃꯤ ꯃꯃꯥꯇꯣꯟꯗꯤ ꯀꯔꯤꯁꯨ ꯌꯥꯎꯔꯝꯗꯦ ꯂꯥꯏꯖꯥꯒꯤ ꯃꯧꯄꯥ ꯅꯨꯄꯥ ꯇꯣꯝꯄꯣꯛ ꯃꯆꯦꯕꯨ ꯀꯧꯔꯒ ꯊꯣꯡꯒꯥꯟꯗꯒꯤ ꯆꯪꯂꯛꯏ ꯏꯆꯦ ꯍꯣꯏ ꯏꯆꯦ ꯅꯅꯥꯎ ꯀꯩ ꯍꯥꯏꯒꯦ ꯑꯩ ꯁꯤꯗ ꯂꯩꯌꯦ ꯑꯩꯒꯤ ꯀꯥꯗ ꯏꯆꯦ ꯃꯈꯥ ꯂꯩꯀꯥꯏꯗꯒꯤ ꯂꯩꯁꯦꯝꯕꯗꯨ ꯈꯪꯕ꯭ꯔꯥ ꯏꯆꯦ ꯀꯅꯥꯅꯣ ꯂꯩꯁꯦꯝꯕ ꯍꯥꯏꯕꯣ ꯑꯁ ꯏꯆꯦ ꯅꯪꯁꯤꯗꯤ ꯃꯈꯥ ꯂꯩꯀꯥꯏꯗꯒꯤ ꯂꯧ ꯌꯥꯝ ꯆꯥꯕ ꯁꯦꯟꯗꯣꯏꯒ ꯌꯥꯝ ꯆꯥꯕ ꯁꯦꯟ ꯌꯥꯝ ꯄꯥꯏꯕꯗꯣ ꯈꯪꯗ꯭ꯔꯣ ꯏꯆꯦ ꯃꯥꯃ ꯁꯅꯥꯟꯗꯣ ꯈꯪꯉꯦ ꯃꯃꯥꯡ ꯆꯍꯤꯗ ꯑꯩꯈꯣꯏꯅ ꯂꯧ ꯎꯔꯝꯕꯒꯤ ꯃꯄꯨꯗꯣ ꯑꯗꯨ ꯀꯩꯗꯧꯔꯒꯦ ꯃꯥꯒꯤ ꯃꯆꯥꯅꯨꯄꯥ ꯂꯩꯁꯦꯝꯕꯗꯣ ꯑꯩꯉꯣꯟꯗꯒꯤꯕꯨꯗꯤ ꯍꯜꯂꯝꯒꯅꯤ ꯁꯛꯇꯣ ꯌꯥꯗ꯭ꯔꯦꯕ ꯃꯥꯏ ꯁꯛꯇꯣ ꯅꯅꯥꯎ ꯀꯩꯅꯣ ꯅꯪꯒꯤꯁꯤꯕꯨ ꯋꯥ ꯍꯥꯏꯒꯦꯅ ꯑꯩꯒꯤ ꯅꯥꯛꯇ ꯂꯥꯛꯂꯤ ꯅꯠꯇ꯭ꯔꯣ ꯑꯗꯨꯒ ꯀꯩꯅꯣ ꯅꯪꯅ ꯍꯥꯏꯗꯨꯕꯣ ꯃꯔꯨ ꯑꯣꯏꯕ ꯋꯥꯅꯤꯅ ꯃꯃꯜ ꯂꯩꯍꯜꯂꯤꯅꯦ ꯏꯆꯦ ꯏꯆꯦ ꯁꯤꯗ ꯂꯣꯏꯅ ꯏꯔꯕꯅꯦ ꯃꯆꯤꯟꯅ ꯍꯥꯏꯕꯗꯣ ꯉꯝꯗ꯭ꯔꯦ ꯆꯦꯕꯥꯡꯁꯤꯒꯤ ꯃꯇꯦꯡ ꯂꯧꯔꯒ ꯋꯥꯍꯩ ꯈꯔ ꯍꯥꯏꯕꯅꯤ ꯑꯩꯅ ꯊꯣꯏꯅꯥꯎ ꯍꯣꯏꯗꯒꯤ ꯍꯜꯂꯛꯄꯗ ꯑꯩꯈꯣꯏ ꯊꯣꯡꯒꯥꯜ ꯃꯌꯥꯗꯅꯦ ꯂꯦꯞꯄ ꯂꯩꯔꯝꯃꯤ ꯑꯩ ꯎꯕꯗꯨꯗ ꯑꯩꯉꯣꯟꯗ ꯄꯤꯔꯛꯏ ꯅꯣꯏ ꯆꯦꯗ ꯑꯝꯇ ꯄꯤꯕꯤꯌꯣꯅ ꯈꯪꯗ꯭ꯔꯦ ꯃꯤꯁꯤꯡꯁꯦ ꯆꯤꯊꯤꯕꯨ ꯃꯧꯄꯥ ꯅꯨꯄꯥꯗ ꯄꯤꯕ ꯉꯝꯃꯤ ꯂꯥꯏꯔꯣꯏ ꯀꯩꯅꯣ ꯃꯁꯤ ꯑꯉꯥꯡꯁꯤꯕꯣ ꯀꯔꯤꯒꯤ ꯆꯦꯅꯣ ꯃꯁꯤꯕꯣ ꯀꯩꯅꯣ ꯅꯪꯅ ꯃꯨꯔꯨꯝ ꯑꯃꯨꯛ ꯁꯣꯜꯂꯤꯗꯨꯕꯣ ꯈꯪꯗꯦ ꯑꯩ ꯈꯪꯖꯗꯦꯀꯣ ꯏꯆꯦ ꯑꯗꯨꯝ ꯄꯥꯔꯣ ꯑꯗꯨꯒ ꯈꯪꯒꯅꯤ ꯑꯩ ꯊꯣꯛꯑꯦ ꯏꯆꯦ ꯑꯁꯤ ꯍꯥꯏꯔꯝꯂꯒ ꯇꯣꯝꯄꯣ ꯃꯁꯤꯒꯤ ꯀꯥꯗꯒꯤ ꯊꯣꯛꯈꯤꯔꯝꯃꯤ ꯂꯥꯏꯖꯥ ꯃꯆꯤꯟꯗ ꯃꯨꯔꯨꯝ ꯁꯣꯜꯂꯒ ꯆꯦ ꯑꯗꯨ ꯍꯥꯡꯗꯣꯛꯂꯒ ꯄꯥꯔꯝꯃꯤ ꯂꯥꯏꯖꯥ ꯑꯩ ꯃꯈꯥ ꯂꯩꯀꯥꯏꯒꯤ ꯂꯩꯁꯦꯝꯕꯅꯤ ꯅꯪꯕꯨ ꯅꯨꯃꯤꯠ ꯈꯨꯗꯤꯡ ꯌꯦꯡꯖꯩ ꯁꯦꯟꯅꯖꯩ ꯑꯗꯨꯕꯨ ꯅꯪꯒ ꯃꯥꯌꯣꯛꯅꯗꯨꯅ ꯋꯥꯔꯤ ꯁꯥꯕꯗꯤ ꯉꯝꯗꯦ ꯏꯆꯤꯟꯁꯤꯅꯁꯨ ꯍꯥꯏꯕ ꯉꯝꯕꯒꯤ ꯊꯧꯅꯥꯁꯨ ꯌꯥꯎꯍꯟꯕꯤꯗ꯭ꯔꯦ ꯅꯪꯒꯤ ꯏꯪ ꯇꯞꯂꯕ ꯅꯑꯣꯡꯅ ꯇꯧꯗꯨꯅ ꯂꯥꯏꯖꯥ ꯅꯪ ꯑꯩꯒꯤ ꯋꯥꯍꯩꯁꯤꯡꯁꯦ ꯆꯣꯏꯔꯣꯜꯅꯤ ꯍꯥꯏꯅ ꯈꯟꯕꯤꯒꯅꯨ
ꯊꯃꯣꯏꯗꯒꯤ ꯐꯥꯎꯔꯛꯄ ꯏꯍꯨꯜꯂꯁꯦ ꯏꯁꯥ ꯏꯇꯣꯝꯇ ꯐꯥꯖꯤꯟꯖꯕ ꯉꯝꯗ꯭ꯔꯦ ꯂꯥꯏꯖꯥ ꯑꯩ ꯅꯪꯕꯨ ꯌꯥꯝꯅ ꯅꯨꯡꯁꯤ ꯅꯪ ꯑꯩꯒꯤ ꯅꯨꯡꯁꯤꯕꯁꯤꯕꯨ ꯑꯃꯨꯛꯇ ꯌꯥꯕꯤꯌꯨ ꯑꯩꯕꯨ ꯅꯨꯡꯁꯤꯕꯤꯕ ꯇꯥꯔꯕꯗꯤ ꯍꯌꯦꯡ ꯅꯨꯡꯗꯥꯡ ꯋꯥꯏꯔꯝ ꯅꯈꯣꯏꯒꯤ ꯈꯨꯟꯒꯤ ꯄꯨꯈ꯭ꯔꯤ ꯃꯅꯥꯛꯀꯤ ꯈꯣꯡꯅꯥꯡ ꯃꯈꯣꯡꯗ ꯑꯩ ꯅꯪꯕꯨ ꯉꯥꯏꯖꯔꯝꯒꯦ ꯅꯪꯅ ꯂꯥꯛꯄꯤꯕ ꯇꯥꯔꯕꯗꯤ ꯑꯩꯒꯤ ꯅꯨꯡꯁꯤꯕꯕꯨ ꯅꯪꯅ ꯌꯥꯕꯤꯔꯦ ꯍꯥꯏꯅ ꯈꯟꯖꯔꯒꯦ ꯀꯔꯤꯒꯨꯝꯕ ꯂꯥꯛꯄꯤꯗ꯭ꯔꯕꯗꯤ ꯑꯩꯒꯤ ꯋꯥꯍꯩ ꯈꯨꯗꯤꯡ ꯑꯩꯒꯤ ꯅꯤꯡꯖꯕ ꯈꯨꯗꯤꯡ ꯑꯔꯦꯝꯕꯅꯤ ꯍꯥꯏꯅ ꯈꯟꯖꯔꯦ ꯂꯥꯏꯖꯥ ꯂꯥꯏꯖꯥ ꯂꯩꯁꯦꯝꯕꯒꯤ ꯆꯤꯊꯤꯗꯨ ꯄꯥꯕ ꯂꯣꯏꯔꯕ ꯃꯇꯨꯡꯗ ꯃꯍꯥꯛ ꯋꯥꯈꯜ ꯈꯜꯂꯤ ꯑꯗꯨꯕꯨ ꯃꯍꯥꯛ ꯐꯤꯔꯦꯞ ꯂꯧꯕ ꯉꯝꯗ ꯃꯍꯥꯛꯅ ꯈꯜꯂꯤ ꯑꯩ ꯏꯇꯥ ꯊꯦꯝꯕꯤ ꯍꯣꯏꯗ ꯆꯠꯂꯒꯦ ꯃꯍꯥꯛꯀ ꯅꯠꯇ꯭ꯔꯕꯗꯤ ꯑꯩ ꯈꯟꯐꯝ ꯑꯃ ꯈꯪꯗ꯭ꯔꯦ ꯑꯁꯨꯝꯅ ꯂꯥꯏꯖꯥ ꯏꯃꯨꯡꯒꯤ ꯊꯕꯛꯁꯤꯡ ꯂꯣꯏꯁꯤꯜꯂꯝꯂꯒ ꯊꯦꯝꯕꯤ ꯍꯣꯏꯗ ꯂꯥꯛꯂꯝꯃꯤ ꯊꯦꯝꯕꯤꯕꯨ ꯀꯧꯔꯝꯃꯤ ꯊꯦꯝꯕꯤ ꯇꯥꯔꯗꯨꯅ ꯃꯄꯥꯟꯗ ꯊꯣꯔꯛꯂꯝꯃꯤ ꯍꯩꯃꯥ ꯏꯇꯥ ꯂꯥꯏꯖꯥ ꯀꯔꯤ ꯅꯨꯃꯤꯠꯅꯣ ꯉꯁꯤꯗꯤ ꯑꯩꯈꯣꯏꯗꯒ ꯂꯥꯛꯂꯤꯁꯤꯕꯣ ꯂꯥꯛꯑꯣ ꯆꯪꯉꯛꯑꯣ ꯁꯦ ꯁꯤꯗ ꯐꯝꯃꯨꯁꯦ ꯀꯩ ꯂꯩꯔꯒꯦ ꯌꯥꯝ ꯊꯥꯖꯗꯅ ꯂꯥꯛꯏꯁꯤꯕꯣ ꯂꯥꯏꯖꯥ ꯃꯍꯥꯛ ꯂꯩꯁꯦꯝꯕꯒꯤ ꯆꯤꯊꯤꯗꯨꯒꯤ ꯋꯥꯔꯤꯁꯤꯡꯗꯨ ꯊꯦꯝꯕꯤꯗ ꯂꯣꯏꯅ ꯂꯤꯔꯝꯃꯤ ꯂꯤꯕ ꯂꯣꯏꯔꯒ ꯂꯥꯏꯖꯥꯅ ꯑꯁꯨꯝꯅ ꯍꯥꯏꯔꯛꯏ ꯏꯇꯥ ꯑꯩ ꯈꯟꯐꯝ ꯑꯃ ꯈꯪꯗ꯭ꯔꯦ ꯏꯃꯥꯇꯣꯟꯒꯤ ꯃꯇꯧꯁꯤꯒ ꯀꯔꯤꯒꯨꯝꯕ ꯑꯩꯅ ꯅꯨꯄꯥ ꯅꯍꯥ ꯈꯪꯅꯩ ꯍꯥꯏꯕꯁꯤ ꯇꯥꯔꯒ ꯑꯩꯕꯨ ꯏꯃꯥꯇꯣꯟꯅ ꯁꯣꯏꯗꯅ ꯐꯨꯒꯅꯤ ꯄꯥꯕꯨꯡꯗꯁꯨ ꯄꯥꯎ ꯍꯦꯟꯖꯤꯟꯅ ꯇꯝꯂꯒ ꯄꯥꯕꯨꯡꯅ ꯑꯩꯕꯨ ꯂꯥꯟꯅ ꯎꯅꯕ ꯁꯣꯏꯗꯅ ꯇꯧꯔꯛꯀꯅꯤ ꯏꯇꯥ ꯑꯩꯒꯤ ꯄꯨꯟꯁꯤ ꯃꯍꯤꯡꯁꯦ ꯀꯅꯥꯗꯁꯨ ꯊꯣꯛꯇꯕ ꯑꯣꯏꯁꯅꯨꯀꯣ ꯏꯇꯥ ꯊꯦꯝꯕꯤ ꯑꯁ ꯑꯗꯨꯒꯤꯕꯨ ꯀꯔꯤꯒꯤ ꯋꯥꯔꯤꯕꯅꯣ ꯏꯇꯥ ꯑꯩ ꯂꯩꯔꯤꯕꯁꯤꯗꯤ ꯑꯩꯅ ꯐꯅꯕ ꯂꯣꯏꯅ ꯁꯤꯟꯒꯅꯤ ꯏꯇꯥ ꯅꯪ ꯀꯔꯤꯁꯨ ꯈꯟꯒꯅꯨ ꯅꯣꯏ ꯏꯃꯥꯇꯣꯟꯅ ꯈꯪꯂꯛꯂꯒ ꯀꯩꯗꯧꯅꯤ ꯍꯤꯡꯆꯥꯕꯤꯗꯣ ꯅꯪ ꯂꯩꯕꯒꯤ ꯃꯍꯥꯛ ꯃꯁꯤꯒꯤ ꯐꯤꯕꯝꯁꯤꯗ ꯂꯩꯔꯤꯕꯅꯤ ꯅꯪꯉꯣꯟꯗ ꯉꯥꯡꯕ ꯆꯩꯕ ꯇꯧꯔꯛꯂꯒ ꯀꯩꯗꯧꯅꯤꯒꯦ ꯏꯕꯨꯡ ꯂꯩꯁꯦꯝꯕꯗ ꯀꯣꯛ ꯆꯦꯟꯈ꯭ꯔ ꯂꯣꯏꯔꯦ ꯑꯁ ꯏꯇꯥ ꯅꯪꯁꯤꯗꯤ ꯁꯣꯏ ꯁꯣꯏ ꯂꯥꯎꯕ ꯋꯥ ꯉꯥꯛꯇ ꯍꯦꯛ ꯍꯥꯏ ꯅꯪꯒꯤ ꯅꯅꯥꯛꯇ ꯂꯥꯛꯂꯒ ꯐꯒꯗ꯭ꯔꯥ ꯍꯥꯏꯔꯒ ꯅꯪꯒꯤ ꯅꯥꯛꯇ ꯂꯥꯛꯂꯒ ꯋꯥꯈꯜ ꯃꯥꯡꯗꯧꯔꯦ ꯍꯣ ꯃꯥꯡꯂꯨꯔꯅꯨꯋꯣ ꯏꯇꯥ ꯅꯨꯡꯁꯤꯕꯤ ꯅꯪꯒꯤ ꯑꯋꯥꯕ ꯃꯇꯝ ꯂꯣꯏꯗꯧꯔꯕꯅꯦ ꯅꯨꯡꯉꯥꯏꯕꯅ ꯅꯪꯕꯨ ꯉꯥꯏꯗꯨꯅ ꯂꯩꯔꯕꯅꯦ ꯐꯔꯦꯁꯦ ꯏꯕꯨꯡ ꯂꯩꯁꯦꯝꯕꯒꯤ ꯅꯨꯡꯁꯤꯕꯗꯤ ꯌꯥꯕꯤꯔꯣ ꯍꯌꯦꯡ ꯅꯪꯒ ꯑꯩꯒ ꯈꯨꯟꯒꯤ ꯄꯨꯈ꯭ꯔꯤꯗꯒꯤ ꯏꯁꯤꯡ ꯁꯣꯛꯄ ꯆꯠꯂꯁꯤ ꯑꯗꯨꯒ ꯅꯈꯣꯏ ꯑꯅꯤ ꯎꯅꯔꯣ ꯌꯥꯔꯕ ꯏꯇꯥ ꯊꯦꯝꯕꯤ ꯑꯩꯕꯨ ꯍꯌꯦꯡ ꯀꯔꯤꯅꯣ ꯍꯥꯏꯒꯗꯣꯏꯁꯤꯕꯣ ꯑꯩ ꯌꯥꯝꯅ ꯄꯥꯈꯠꯂꯦ ꯍꯦ ꯃꯁꯤꯗꯤꯕ ꯁꯨꯃꯥꯏꯅ ꯍꯥꯏꯔꯣꯁꯦ ꯇꯥ ꯂꯩꯁꯦꯝꯕ ꯑꯩꯁꯨ ꯇꯥ ꯂꯩꯁꯦꯝꯕꯕꯨ ꯊꯃꯣꯏ ꯁꯦꯡꯅ ꯅꯨꯡꯁꯤꯔꯦ ꯁꯨꯃꯥꯏꯅ ꯍꯥꯏꯔꯣ ꯌꯥꯔꯦꯀꯣ ꯑꯁꯨꯝꯅ ꯂꯥꯏꯖꯥ ꯊꯦꯝꯕꯤꯅ ꯃꯍꯥꯛꯀꯤ ꯋꯥ ꯀꯌా ꯑꯃ ꯍꯥꯏꯕꯤꯗꯨꯅ ꯂꯥꯏꯖꯥ ꯋꯥꯈꯜ ꯅꯨꯡꯉꯥꯏꯅ ꯃꯌꯨꯝꯗ ꯍꯜꯂꯛꯂꯝꯃꯤ ꯅꯨꯃꯤꯗꯥꯡꯒꯤ ꯆꯥꯛ ꯏꯁꯤꯡ ꯊꯣꯡꯂꯒ ꯆꯥꯅꯔꯝꯃꯤ ꯃꯇꯝꯗꯤ ꯑꯁꯨꯝꯅ ꯍꯧꯈꯤꯕꯅ ꯃꯈꯣꯏꯅ ꯍꯥꯏꯅꯕ ꯃꯇꯝꯗ ꯌꯧꯁꯤꯜꯂꯛꯂꯦ ꯁꯣꯝꯗ ꯂꯩꯁꯦꯝꯕ ꯉꯥꯏꯗꯨꯅ ꯂꯩꯔꯤ ꯃꯍꯥꯛ ꯋꯥꯈꯜꯗ ꯈꯜꯂꯛꯏ ꯀꯩꯅꯣ ꯑꯩꯅ ꯉꯔꯥꯡ ꯆꯤꯊꯤ ꯄꯤꯔꯨꯕꯗꯒꯤ ꯂꯥꯏꯖꯥꯗꯨꯕꯨ ꯁꯥꯎꯈ꯭ꯔꯕ ꯖꯥꯠꯂꯥ ꯅꯠꯇ꯭ꯔꯒ ꯃꯃꯥꯇꯣꯟꯗꯨꯅ ꯊꯦꯡꯅꯕꯗꯒꯤ ꯐꯨꯕꯤꯔꯕ ꯖꯥꯠꯂꯥ ꯑꯗꯨꯒꯤ ꯃꯄꯥꯟꯗ ꯊꯣꯔꯛꯄ ꯌꯥꯗ꯭ꯔꯕ ꯖꯥꯠꯂꯥ ꯑꯩꯒꯤ ꯅꯨꯡꯁꯤꯕꯁꯤꯕꯨ ꯂꯦꯝꯅ ꯃꯥꯡꯂꯒꯗ꯭ꯔꯥ ꯑꯁꯤ ꯈꯟꯅ ꯈꯟꯅ ꯂꯩꯁꯦꯝꯕ ꯑꯣꯟꯊꯣꯔꯛꯄꯗ ꯂꯥꯏꯖꯥ ꯇꯨꯃꯤꯟꯅ ꯂꯦꯞꯇꯨꯅ ꯂꯩꯔꯝꯕꯗꯨ ꯎꯕꯗ ꯂꯩꯁꯦꯝꯕ ꯍꯥꯏꯐꯦꯠ ꯈꯪꯉꯤ ꯑꯗꯨꯒ ꯂꯩꯁꯦꯝꯕ ꯇꯞꯅ ꯍꯥꯏꯔꯛꯏ ꯀꯌꯥꯝ ꯀꯨꯏꯔꯒꯦ ꯂꯥꯛꯄ ꯑꯩꯗꯤ ꯈꯪꯍꯧꯗ꯭ꯔꯦ ꯂꯥꯛꯇ ꯉꯥꯏꯔꯤꯌꯦ ꯇꯥ ꯂꯩꯁꯦꯝꯕ ꯉꯁꯥꯏꯗꯒꯤ ꯀꯧꯖꯕꯗꯤ ꯇꯥ ꯂꯩꯁꯦꯝꯕꯗꯤ ꯈꯨꯝꯕꯤꯔꯛꯇ꯭ꯔꯦ ꯑꯗꯨꯗ ꯑꯩꯗꯤ ꯑꯗꯨꯝ ꯂꯦꯞꯂꯒ ꯂꯩꯔꯕ ꯑꯩ ꯁꯨꯝ ꯋꯥꯈꯜ ꯑꯃ ꯈꯜꯂꯝꯕ ꯑꯗꯨꯗ ꯈꯪꯍꯧꯗ꯭ꯔꯦ ꯉꯁꯤꯗꯤ ꯑꯩ ꯌꯥꯝ ꯅꯨꯡꯉꯥꯏ ꯌꯥꯝꯅꯁꯨ ꯍꯔꯥꯎꯏ ꯄꯨꯟꯁꯤꯗ ꯑꯁꯨꯝꯅ ꯅꯨꯡꯉꯥꯏꯕ ꯍꯔꯥꯎꯕꯁꯦ ꯇꯧꯔꯛꯀꯅꯤ ꯊꯥꯖꯗꯦ ꯂꯥꯏꯖꯥ ꯅꯪ ꯑꯩꯅ ꯍꯥꯏꯕꯗꯣ ꯌꯥꯕꯤꯔꯕ ꯅꯠꯇ꯭ꯔꯣ ꯑꯩ ꯌꯥꯔꯦ ꯍꯥꯏꯅ ꯈꯜꯂꯒꯦꯀꯣ ꯇꯥ ꯂꯩꯁꯦꯝꯕ ꯌꯥꯔꯦ ꯑꯗꯨꯕꯨ ꯇꯥ ꯂꯩꯁꯦꯝꯕꯒꯤ ꯏꯃꯥ ꯄꯥꯕꯨꯡꯅ ꯑꯩꯕꯨ ꯅꯨꯡꯁꯤꯕꯤꯔꯛꯀꯗ꯭ꯔꯥ ꯑꯩꯗꯤ ꯂꯥꯏꯔꯕꯤꯅꯦ ꯏꯃꯥꯇꯣꯟꯒꯤ ꯃꯤꯆꯩ ꯃꯔꯛꯇꯁꯨ ꯍꯤꯡꯂꯤꯕꯤ ꯃꯤꯁꯛꯅꯦ ꯇꯥ ꯂꯩꯁꯦꯝꯕ ꯑꯩꯗꯤ ꯅꯪꯒꯤ ꯑꯣꯏꯕꯗ ꯃꯇꯤꯛ ꯌꯥꯝꯅ ꯆꯥꯗꯦ ꯈꯜꯂꯤ ꯇꯥ ꯂꯩꯁꯦꯝꯕ ꯂꯥꯏꯖꯥ ꯅꯪꯕꯨ ꯅꯨꯡꯁꯤꯕ ꯐꯥꯎꯔꯛꯄꯁꯦ ꯅꯪꯒꯤ ꯆꯝꯖꯔꯕ ꯅꯇꯧ ꯏꯉꯥꯎ ꯉꯥꯎꯅ ꯂꯩꯖꯕ ꯅꯪꯒꯤ ꯅꯑꯣꯡ ꯅꯇꯧꯗꯨꯗ ꯑꯩ ꯅꯪꯕꯨ ꯅꯨꯡꯁꯤꯕꯅꯦ ꯑꯩꯒꯤ ꯏꯃꯥ ꯄꯥꯕꯨꯡ ꯃꯈꯣꯏꯒꯤꯗꯤ ꯅꯪ ꯀꯔꯤꯁꯨ ꯈꯟꯒꯅꯨ ꯅꯪꯕꯨꯁꯨ ꯃꯈꯣꯏꯅ ꯈꯪꯉꯤ ꯌꯥꯝ ꯁꯦꯡꯅ ꯍꯥꯏꯔꯕꯗ ꯅꯪꯕꯨ ꯍꯥꯏꯕ ꯆꯠꯂꯒꯦ ꯍꯥꯏꯅ ꯍꯥꯏꯔꯕꯅꯤ ꯑꯗꯨꯕꯨ ꯀꯔꯤꯁꯨ ꯍꯥꯏꯗꯅ ꯇꯥꯛꯇꯅ ꯍꯦꯛ ꯆꯪꯂꯨꯕꯗꯣ ꯐꯖꯔꯣꯏ ꯈꯟꯕꯒꯤ ꯑꯩꯒꯤ ꯊꯕꯛꯁꯦ ꯍꯥꯟꯅ ꯃꯥꯏ ꯄꯥꯛꯍꯟꯒꯦ ꯍꯥꯏꯅ ꯈꯟꯕꯒꯤ ꯇꯧꯕꯅꯤ ꯑꯗꯨꯕꯨ ꯑꯩꯒꯤ ꯅꯤꯡꯕ ꯊꯨꯡꯂꯦ ꯉꯁꯤꯗꯤ ꯂꯥꯏꯖꯥ ꯑꯁꯨꯝꯅ ꯋꯥꯔꯤ ꯀꯌꯥ ꯁꯥꯕ ꯂꯣꯏꯔꯒ ꯃꯈꯣꯏ ꯌꯨꯝꯗ ꯍꯜꯂꯛꯂꯝꯃꯤ ꯑꯗꯨꯕꯨ ꯀꯅꯥꯅ ꯎꯕꯗꯒꯤ ꯇꯝꯕꯅꯣ ꯈꯪꯗ ꯊꯕ ꯂꯥꯏꯖꯥ ꯅꯨꯄꯥ ꯎꯅꯔꯨꯏ ꯍꯥꯏꯕ ꯈꯪꯂꯝꯃꯤ ꯃꯍꯥꯛ ꯌꯥꯝ ꯁꯥꯎꯅ ꯂꯥꯏꯖꯥꯕꯨ ꯉꯥꯏꯔꯝꯃꯤ ꯂꯥꯏꯖꯥ ꯃꯌꯨꯝ ꯆꯪꯂꯛꯄꯗ ꯃꯃꯥꯇꯣꯟꯒꯤ ꯐꯤꯕꯝꯗꯨ ꯎꯕꯗ ꯈꯜꯂꯤ
ꯀꯩꯗꯧꯕ ꯌꯥꯎꯔꯕꯖꯥꯠꯅꯣ ꯑꯩꯈꯣꯏ ꯏꯃꯥꯇꯣꯟꯁꯤꯕꯣ ꯉꯁꯤꯗꯤ ꯅꯍꯥꯟꯈꯩꯒ ꯃꯥꯟꯅꯗꯕ ꯁꯛꯐꯝꯗ ꯂꯩꯔꯝꯂꯤꯕꯁꯤꯕꯣ ꯑꯩꯕꯨ ꯌꯨꯝꯗ ꯆꯪꯂꯨꯔꯒ ꯀꯔꯤꯕꯨ ꯇꯧꯔꯛꯇꯣꯏꯅꯣ ꯇꯧꯔꯤꯁꯤꯕꯣ ꯅꯍꯥꯟꯈꯩ ꯉꯥꯡꯂꯕꯁꯨ ꯆꯩꯔꯕꯁꯨ ꯏꯄꯥ ꯅꯨꯄꯥ ꯄꯥꯕꯨꯡ ꯂꯩꯕꯅꯤꯅ ꯀꯥ ꯍꯦꯟꯕꯗꯤ ꯇꯧꯗꯦ ꯃꯈꯣꯏꯁꯨ ꯂꯪꯐꯩꯗ ꯉꯔꯥꯡꯗꯒꯤ ꯊꯕꯛ ꯁꯨꯕ ꯆꯠꯈ꯭ꯔꯦ ꯑꯩꯕꯨ ꯀꯔꯤꯕꯨ ꯇꯧꯔꯛꯇꯣꯏꯅꯣ ꯑꯁꯤ ꯈꯟꯅ ꯈꯟꯅ ꯂꯥꯏꯖ ꯇꯞꯅ ꯇꯞꯅ ꯆꯪꯂꯛꯂꯝꯃꯤ ꯅꯪ ꯀꯔꯥꯏ ꯆꯠꯂꯨꯏ ꯂꯥꯏꯖ ꯌꯥꯝꯅ ꯀꯤꯅ ꯈꯨꯝꯂꯛꯂꯝꯃꯤ ꯏꯃꯥꯇꯣꯟ ꯈꯨꯟꯒꯤ ꯄꯨꯈ꯭ꯔꯤꯗꯒꯤ ꯏꯁꯤꯡ ꯁꯣꯛꯄ ꯆꯠꯂꯨꯕꯅꯦ 이싱도 그래. 하, 이싱 속박이 빠뜨리 그래. 이마도 아이기 나띠. 이따 템비나 하이버기 마기 이싱 속루버네. 아이코이기 딩어랑 아이네 속박이 레이버두다 속다버네 이마도. 낭나 진티리 허지소. 나더라. 이마도 타바. 라이즈부 어드와이드 따바 와차 아상바두나 라이즈부 푸비라미. 아두가 숨나 하이렉라미. ꯅꯪꯅ ꯈꯣꯡꯗꯥ ꯃꯈꯣꯡꯗ ꯃꯈꯥ ꯂꯩꯀꯥꯏꯒꯤ ꯂꯩꯁꯦꯝꯕꯒ ꯎꯅꯍꯧꯕꯗꯣ ꯑꯩ ꯎꯔꯕꯅꯦ ꯈꯪꯉꯕ꯭ꯔꯥ ꯑꯗꯨꯒ ꯅꯪꯅ ꯆꯤꯟꯊꯤꯕ ꯅꯪꯅ ꯅꯨꯄꯥ ꯀꯣꯏꯔꯒ ꯅꯌꯨꯝ ꯄꯥꯟꯈ꯭ꯔꯒ ꯀꯅꯥꯅ ꯅꯪꯒꯤ ꯑꯋꯟꯄꯣꯠ ꯍꯥꯞꯄꯤꯒꯗꯧꯔꯤ ꯍꯥ ꯅꯪꯒꯤ ꯅꯃꯥ ꯁꯤꯈ꯭ꯔꯕꯗꯨꯅ ꯅꯣꯡꯊꯛꯇꯒꯤ ꯊꯥꯗꯔꯛꯇꯧꯔꯤꯕ꯭ꯔꯥ ꯍꯥ 이마돈 아이고 부비가노 이마돈 아이 ꯌꯥꯝꯅ 나이 이마돈 아이고 부비가노 아이 라레 이마돈 라이젠드 kapꯂꯒ ꯆꯩꯅꯥ ꯈꯥꯡꯅ ꯃꯃꯥꯇꯣꯟꯗ ꯍꯩꯖꯕꯗꯣ ꯊꯕꯥ ꯀꯔꯤꯁꯨ ꯇꯥꯗꯅ ꯂꯥꯏꯖꯕꯨ ꯃꯤꯅꯨꯡꯁꯤ ꯂꯩꯇꯅ ꯐꯨꯕꯤꯔꯝꯃꯤ ꯉꯁꯤꯗꯤ ꯊꯕ ꯂꯥꯏꯖꯕꯨ ꯐꯨꯕ ꯂꯦꯞꯂꯝꯗꯦ ꯃꯈꯣꯏꯒꯤ ꯌꯨꯝꯊꯪꯅꯕ ꯑꯉꯥꯡ ꯑꯃꯅ ꯎꯔꯗꯨꯅ ꯃꯍꯥꯛ ꯂꯥꯏꯖꯒꯤ ꯃꯇꯥ ꯊꯦꯝꯕꯤ ꯍꯣꯏꯗ ꯆꯦꯜꯂꯛꯇꯨꯅ ꯄꯥꯎ ꯑꯗꯨ ꯇꯝꯂꯝꯃꯤ ꯊꯦꯝꯕꯤ ꯄꯥꯈꯠꯅ ꯂꯥꯏꯖ ꯍꯣꯏꯗ ꯆꯦꯜꯂꯛꯂꯝꯃꯤ ꯑꯗꯨꯕꯨ ꯊꯕꯥꯅ ꯂꯥꯏꯖꯕꯨ ꯆꯩꯐꯝ ꯃꯁꯤꯡ ꯈꯪꯗ ꯐꯨꯕꯤꯔꯤꯕꯗꯨ ꯎꯕꯗ ꯆꯦꯟꯁꯤꯜꯂꯛꯂꯒ ꯂꯥꯏꯖꯕꯨ ꯊꯦꯝꯕꯤꯅ ꯀꯣꯟꯁꯤꯟꯕꯤꯔꯝꯃꯤ ꯏꯅꯦ ꯃꯤꯕꯨ ꯑꯁꯨꯛ ꯊꯤꯅ ꯐꯨꯕ ꯍꯧꯅꯕ꯭ꯔꯣ ꯏꯅꯦꯕꯨ ꯁꯥ ꯑꯣꯜꯂꯕ꯭ꯔꯣ ꯍꯥꯏ ꯊꯦꯝꯕꯤ ꯅꯪ ꯁꯤꯗ ꯌꯥꯎꯔꯛꯀꯅꯨ ꯃꯁꯦ ꯌꯥꯝꯅ ꯐꯠꯇꯕ ꯃꯤꯅꯤ ꯃꯁꯦ ꯃꯤꯒꯤ ꯁꯦꯟꯖꯥꯎ ꯄꯥꯏꯕ ꯃꯆꯥꯗꯨꯒ ꯃꯥꯅ ꯅꯨꯡꯁꯤꯅꯗꯨꯅꯒ ꯇꯧꯏꯅꯦ ꯏꯁ ꯉꯝꯃꯤꯗꯀꯣ ꯉꯝꯃꯤ ꯌꯥꯝ ꯉꯝꯃꯤ ꯏꯅꯦ ꯅꯨꯡꯁꯤꯕꯗ ꯁꯅꯥ ꯂꯨꯄꯥ ꯃꯗꯨꯅ ꯂꯦꯞꯄ ꯌꯥꯕ ꯅꯠꯇꯦ ꯅꯨꯡꯁꯤꯕꯁꯤꯗꯤ ꯅꯨꯡꯁꯤꯕꯅꯦ ꯏꯇꯥꯁꯤꯅ ꯅꯨꯄꯥꯗꯨꯗ ꯍꯧꯔꯨꯕ ꯅꯠꯇꯦ ꯅꯨꯄꯥꯗꯨꯅ ꯅꯨꯡꯁꯤ ꯄꯥꯝꯃꯤ ꯍꯥꯏꯔꯛꯂꯤꯕꯅꯦ ꯅꯨꯄꯥꯗꯨꯗꯁꯨ ꯅꯠꯇꯅ ꯃꯍꯥꯛꯀꯤ ꯃꯃꯥ ꯃꯄꯥꯅꯁꯨ ꯄꯥꯝꯖꯔꯤꯕꯅꯦ ꯏꯅꯦꯒꯤꯅ ꯇꯧꯁꯤꯗꯤ ꯏꯅꯦ ꯅꯪ ꯃꯤ ꯅꯠꯇ꯭ꯔꯦ ꯁꯥꯒ ꯄꯥꯡꯈꯛ ꯑꯣꯏꯔꯕꯅꯤ ꯑꯩꯅ ꯀꯔꯤꯒꯨꯝꯕ ꯂꯥꯛꯂꯝꯗ꯭ꯔꯕꯗꯤ ꯏꯇꯥꯁꯦ ꯏꯅꯦꯒꯤ ꯆꯩꯐꯝꯅ ꯁꯤꯔꯝꯒꯅꯤ 이다, 난 그리 더보기 랑리노. 아이보 거슬거노 이다. 아이보 이마도나 마콧 빼나 부사노. 아이 행행드레. 아이보 뽀삐바 이마기 마통 인크레기 있다. 아이보 거슬비가노 있다. 아이보 타도 있다. 아이보 타도. 카이노, 낭보 가오라보. 낭기네 사시다 제품마 미따다바 마펌 레이리브로. 카이노 낭나 하이리보 있다. 이다. ꯅꯪꯊꯣ ꯏꯃꯥꯇꯣꯟꯅ ꯃꯈꯨꯠꯁꯦ ꯄꯦꯟꯅ ꯑꯩꯕꯨ ꯐꯨꯁꯅꯨ ꯏꯇꯥ ꯅꯪꯊꯣ ꯑꯁꯤ ꯍꯥꯏꯔꯒ ꯊꯦꯝꯕꯤꯕꯨ ꯏꯟꯊꯣꯛꯂꯝꯃꯤ ꯑꯗꯨꯒ ꯃꯃꯥꯇꯣꯟꯗ ꯍꯥꯏꯔꯛꯏ ꯏꯃꯥꯇꯣꯟ ꯑꯩꯕꯨ ꯅꯈꯨꯠ ꯄꯦꯟꯅ ꯐꯨꯕꯤꯔꯣ ꯅꯠꯇ꯭ꯔꯒ ꯑꯩꯕꯨ ꯍꯥꯠꯀꯦ ꯍꯥꯏꯔꯕꯁꯨ ꯍꯥꯠꯄꯤꯔꯣ 이마톤ꯅ ꯏꯪꯅ ꯆꯤꯛꯅ ꯂꯩꯍꯧꯅꯕ ꯁꯦ 이마톤 ꯑꯩꯕꯨ ꯐꯨꯕꯤꯔꯣ 이마톤 ꯑꯁꯤ ꯍꯥꯏꯔꯒ ꯂꯥꯏꯖ ꯃꯃꯥꯇꯣꯟꯒꯤ ꯃꯈꯨꯠ ꯑꯗꯨ ꯄꯥꯏꯔꯒ ꯂꯩ ꯍꯩ ꯆꯠꯊꯣ ꯑꯁꯤ ꯍꯥꯏꯔꯒ ꯂꯥꯏꯖꯕꯨ ꯏꯟꯊꯣꯔꯛꯏ ꯂꯥꯏꯖ ꯃꯈꯥꯗ ꯇꯨꯁꯤꯜꯂꯤ ꯊꯕꯥ ꯁꯥꯎꯅ ꯌꯦꯡꯂꯒ ꯍꯥꯏꯔꯛꯏ ꯅꯪꯅ ꯑꯩꯒꯤ ꯈꯨꯠꯁꯦ ꯍꯦꯛꯇ ꯄꯥꯏꯕ ꯌꯥꯕ꯭ꯔꯣ ꯍꯥ ꯆꯠꯂꯣ ꯁꯤꯒꯦꯔ ꯀꯩꯗꯧꯒꯦꯒꯦ ꯌꯨꯝꯁꯤꯗ ꯂꯩꯕꯤꯔꯅꯨ ꯅꯪꯅ ꯌꯨꯝ ꯑꯁꯤꯗ ꯂꯩꯔꯒ ꯑꯩ ꯈꯣꯏꯗꯧ ꯌꯥꯝꯅ ꯁꯥꯎꯅꯤꯡꯉꯤ ꯑꯗꯨꯅ ꯆꯠꯄꯤꯈ꯭ꯔꯣ ꯌꯨꯝ ꯑꯁꯤꯗ ꯂꯩꯕꯤꯔꯅꯨ ꯑꯇꯣꯝꯕꯤ ꯅꯪꯅ ꯑꯩꯒꯤ ꯏꯇꯥꯕꯨ ꯇꯥꯟꯕ ꯅꯠꯇꯦꯛꯂꯣ ꯑꯁꯤ ꯍꯥꯏꯔꯒ ꯊꯦꯝꯕꯤ ꯊꯕꯥꯒꯤ ꯃꯃꯥꯏꯗ ꯈꯨꯄꯥꯛꯅ ꯊꯥꯔꯝꯃꯤ ꯑꯗꯨꯒ ꯑꯃꯨꯛ ꯍꯥꯏꯔꯛꯏ ꯅꯪꯕꯨ ꯌꯨꯝ ꯑꯁꯤꯗ ꯂꯥꯛꯄꯒꯤ ꯑꯌꯥꯕ ꯏꯇꯥꯒꯤ ꯋꯥꯍꯩ ꯑꯃꯅ ꯅꯪꯕꯨ ꯌꯨꯝ ꯑꯁꯤꯗ ꯂꯥꯛꯄꯅꯦ ꯏꯇꯥꯅ ꯃꯥꯃ ꯊꯣꯏꯕꯗ ꯑꯩꯒꯤ ꯏꯃꯥ ꯄꯨꯕꯤꯔꯛꯑꯣ ꯄꯥꯕꯨꯡ ꯍꯥꯏꯅ ꯍꯥꯏꯕꯗꯒꯤ ꯌꯨꯝ ꯑꯁꯤꯗ ꯅꯪꯒꯤ ꯈꯣꯡꯒꯜ ꯇꯥꯕꯅꯦ ꯑꯗꯨꯒ ꯅꯪꯅ ꯑꯩꯒꯤ ꯏꯇꯥꯁꯤꯗ ꯑꯣꯟꯁꯤꯜꯂꯒ ꯆꯥꯕ ꯅꯪꯒꯤ ꯅꯥꯛꯇ ꯑꯩꯒꯤ ꯏꯇꯥ ꯊꯝꯃꯣꯏ ꯑꯗꯨꯕꯨ ꯏꯅꯦ ꯅꯪ ꯌꯨꯝ ꯑꯁꯤꯗ ꯀꯌꯥꯝ ꯀꯨꯏꯅ ꯂꯩꯕ ꯐꯪꯒꯦ ꯍꯥꯏꯕꯗꯣ ꯅꯪ ꯌꯦꯡꯉꯨ ꯃꯥꯃ ꯍꯣꯏꯅ ꯌꯨꯝꯁꯤꯗ ꯍꯜꯂꯛꯄꯗ ꯂꯥꯏꯖ ꯂꯩꯔꯝꯗꯕꯗ ꯏꯅꯦ ꯅꯪ ꯀꯔꯤ ꯇꯧꯒꯦ ꯍꯥꯏꯕꯗꯣ ꯌꯦꯡꯉꯣ ꯇꯥꯖꯅꯤꯡꯗ꯭ꯔꯦ ꯏꯕꯦꯝꯃ ꯅꯪꯅꯅꯦ ꯃꯍꯥꯛꯄꯨ ꯌꯥꯝꯅ ꯅꯨꯡꯁꯤꯕꯤꯔꯒꯅ ꯍꯣ ꯄꯨꯕꯤꯈ꯭ꯔꯣ ꯆꯠꯄꯤꯈ꯭ꯔꯣ ꯌꯦꯡꯖꯅꯤꯡꯗ꯭ꯔꯦ ꯑꯃꯠꯇ ꯌꯦꯡꯖꯅꯤꯡꯗ꯭ꯔꯦ ꯁꯛꯇꯥꯁꯤꯡꯁꯤꯒ ꯍꯣ ꯆꯠꯄꯤꯈ꯭ꯔꯣ ꯂꯣꯏꯅ ꯆꯠꯄꯤꯈ꯭ꯔꯣ ꯌꯦꯡꯅꯤꯡꯗꯤꯌꯦ ꯑꯁꯤ ꯍꯥꯏꯔꯒ ꯊꯕꯥ 이몽ꯗ ꯆꯪꯈꯤꯔꯝꯃꯤ ꯏꯇꯥ ꯅꯪꯁꯦ ꯅꯔꯥꯏꯕꯛ ꯑꯣꯟꯊꯣꯛꯅ ꯊꯤꯈ꯭ꯔꯦꯗꯀꯣ ꯏꯇꯥ ꯐꯔꯦꯁꯦ ꯑꯩꯈꯣꯏꯒꯤ ꯌꯨꯝꯗ ꯅꯨꯡꯉꯥꯏꯅ ꯂꯩꯔꯨꯔꯁꯤ ꯑꯗꯨꯒ ꯏꯇꯥ ꯅꯪ ꯏꯕꯨꯡ ꯂꯩꯁꯦꯝꯕꯗ ꯅꯪ ꯌꯨꯝ ꯄꯥꯟꯈ꯭ꯔꯣ ꯃꯗꯨꯅ ꯅꯪꯒꯤ ꯌꯥꯏꯐꯕ ꯑꯣꯏꯔꯅꯤ ꯏꯇꯥ ꯂꯥꯛꯑꯣ ꯆꯠꯂꯁꯤ
ꯑꯁꯤ ꯍꯥꯏꯔꯒ ꯊꯦꯝꯕꯤꯅ ꯂꯥꯏꯖꯕꯨ ꯊꯦꯝꯕꯤꯒꯤ ꯃꯌꯨꯝꯗ ꯄꯨꯈꯤꯔꯝꯃꯤ ꯑꯁꯨꯝꯅ ꯃꯔꯥꯏꯕꯛ ꯊꯤꯔꯕꯤ ꯂꯥꯏꯖ ꯊꯦꯝꯕꯤ ꯍꯣꯏꯗ ꯂꯩꯗꯨꯅ ꯃꯍꯥꯛꯀꯤ ꯗꯥꯛꯐꯝꯁꯤꯡꯗꯨ ꯀꯣꯛꯅꯅꯕ ꯇꯧꯔꯝꯃꯤ ꯇꯞꯅ ꯇꯞꯅ ꯂꯥꯏꯖꯒꯤ ꯃꯁꯥꯗ ꯇꯥꯔꯝꯕ ꯗꯥꯛꯐꯝꯁꯤꯡꯗꯨ ꯀꯣꯛꯂꯝꯃꯤ ꯅꯣꯡꯃ ꯊꯦꯝꯕꯤꯅ ꯇꯧꯗꯨꯅ ꯂꯩꯁꯦꯝꯕ ꯑꯃꯗꯤ ꯂꯥꯏꯖ ꯃꯈꯣꯏ ꯑꯅꯤ ꯎꯅꯍꯜꯂꯝꯃꯤ ꯂꯩꯁꯦꯝꯕꯗ ꯊꯦꯝꯕꯤꯅ ꯂꯥꯏꯖꯒꯤ ꯃꯃꯥꯇꯣꯟꯅ ꯇꯧꯈ꯭ꯔꯤꯕꯁꯤꯡ ꯑꯗꯣ ꯄꯨꯝꯅꯃꯛ ꯍꯥꯏꯔꯝꯃꯤ ꯂꯩꯁꯦꯝꯕ ꯅꯨꯡꯉꯥꯏꯇꯅ ꯂꯥꯏꯖꯗ ꯌꯦꯡꯂꯒ ꯍꯥꯏꯔꯛꯏ ꯂꯥꯏꯖ ꯀꯔꯤꯒꯤ ꯑꯗꯨꯛ ꯋꯥꯅ ꯍꯤꯡꯂꯤꯕꯅꯣ ꯅꯪꯒꯤꯗꯃꯛ ꯑꯩ ꯂꯩꯔꯤꯕꯁꯤꯗꯤ ꯊꯦꯝꯕꯤ ꯉꯁꯤꯗꯤ ꯑꯩ ꯂꯥꯏꯖꯕꯨ ꯄꯨꯈ꯭ꯔꯒꯦ ꯃꯃꯥꯇꯣꯟꯒꯤ ꯃꯤꯆꯩ ꯃꯔꯛꯇ ꯋꯥꯅ ꯍꯤꯡꯖꯔꯛꯄ ꯂꯥꯏꯖꯁꯦ ꯉꯁꯤꯗꯒꯤ ꯃꯍꯥꯛꯀꯤ ꯑꯋꯥꯕ ꯀꯣꯛꯍꯟꯗꯨꯅ ꯅꯨꯡꯉꯥꯏꯕꯅ ꯃꯍꯨꯠ ꯁꯤꯜꯍꯜꯂꯒꯦ ꯊꯦꯝꯕꯤ ꯑꯩ ꯃꯍꯥꯛꯀꯤ ꯃꯇꯧꯁꯤ ꯌꯦꯡꯕ ꯉꯝꯗ꯭ꯔꯦ ꯏꯕꯨꯡ ꯂꯩꯁꯦꯝꯕ ꯑꯩꯗꯤ ꯃꯗꯨꯗ ꯌꯥꯗꯕ ꯂꯩꯇꯦ ꯑꯩꯒꯤ ꯋꯥꯖꯔꯕꯤ ꯏꯇꯥꯁꯦ ꯅꯪ ꯂꯨꯅꯗꯤ ꯇꯧꯕꯤꯌꯨꯀꯣ ꯏꯕꯨꯡ ꯂꯩꯁꯦꯝꯕ ꯑꯁꯨꯝꯅ ꯍꯥꯏꯅꯔꯒ ꯂꯩꯁꯦꯝꯕ ꯑꯃꯗꯤ ꯂꯥꯏꯖ ꯃꯈꯣꯏ ꯑꯅꯤ ꯆꯦꯜꯂꯝꯃꯤ ꯑꯗꯨꯕꯨ ꯅꯣꯡꯉꯥꯜꯂꯒ ꯆꯠꯅꯕꯤꯒꯤ ꯃꯇꯨꯡ ꯏꯟꯅ ꯍꯥꯏꯗꯣꯛꯄ ꯆꯠꯄ ꯃꯇꯝꯗ ꯊꯕꯥꯅ ꯇꯥꯊꯤ ꯉꯥꯡꯂꯒ ꯑꯍꯜꯁꯤꯡ ꯑꯗꯨꯕꯨ ꯆꯠꯍꯟꯈꯤ ꯃꯈꯣꯏꯁꯨ ꯅꯨꯃꯤꯠ ꯑꯗꯨꯗ ꯂꯥꯏꯖ ꯑꯃꯗꯤ ꯂꯩꯁꯦꯝꯕ ꯃꯈꯣꯏ ꯑꯅꯤꯕꯨ ꯂꯨꯍꯣꯡꯕꯤꯔꯝꯃꯤ ꯃꯇꯝꯗꯤ ꯑꯁꯨꯝꯅ ꯍꯧꯈꯤꯕꯅ ꯆꯍꯤ ꯑꯃ ꯃꯄꯨꯡ ꯐꯥꯗꯨꯅ ꯂꯪꯐꯩꯗ ꯊꯕꯛ ꯁꯨꯕ ꯆꯠꯈꯤꯕ ꯇꯣꯝꯄꯣꯛ ꯑꯃꯗꯤ ꯃꯄꯥ ꯊꯣꯏꯕ ꯃꯌꯨꯝꯗ ꯍꯜꯂꯛꯂꯝꯃꯤ ꯑꯗꯨꯕꯨ ꯃꯈꯣꯏ ꯃꯆꯥꯅꯨꯄꯤ ꯂꯥꯏꯖ ꯂꯩꯔꯝꯗꯕ ꯑꯗꯨꯗ ꯊꯕꯥꯗ ꯍꯪꯂꯝꯃꯤ ꯍꯣ ꯑꯩꯁꯨ ꯈꯪꯗ꯭ꯔꯦ ꯅꯆꯥꯅꯨꯄꯤꯗꯣ ꯋꯥꯔꯛꯄꯗ ꯏꯟꯗꯤꯌꯦ ꯅꯨꯄꯥ ꯅꯍꯥꯒ ꯅꯨꯃꯤꯗꯥꯡꯅꯤ ꯀꯩꯅꯤ ꯈꯪꯗꯅꯅꯦ ꯄꯪꯆꯠꯇ ꯆꯠꯂꯦ ꯑꯩꯅ ꯉꯥꯡꯂꯨꯔꯕꯁꯨ ꯑꯄꯣꯛꯄ ꯃꯃꯥ ꯅꯠꯇꯕꯅꯤꯅ ꯑꯩꯕꯨ ꯊꯧꯑꯣꯏꯗꯤꯌꯦ ꯑꯩꯕꯨ ꯀꯔꯤꯁꯨ ꯈꯪꯗꯕꯅꯤꯅꯅꯦ ꯊꯤꯕ ꯈꯪꯗ꯭ꯔꯦ ꯑꯩ ꯅꯣꯏꯒꯤ ꯅꯆꯥꯅꯨꯄꯤꯗꯣ ꯈꯪꯖꯗꯦ ꯇꯟꯖꯥ ꯑꯗꯨꯗ ꯊꯦꯝꯕꯤ ꯊꯣꯏꯕ ꯍꯣꯏ ꯍꯜꯂꯛꯂꯦ ꯄꯥꯎ ꯇꯥꯕꯗ ꯂꯛꯂꯝꯃꯤ ꯑꯗꯨꯕꯨ ꯊꯕꯥꯅ ꯍꯥꯏꯔꯤꯕ ꯋꯥꯗꯨ ꯇꯥꯍꯧꯕꯗꯒꯤ ꯊꯦꯝꯕꯤꯅ ꯊꯕꯥꯒꯤ ꯋꯥꯗꯨ ꯌꯩꯊꯠꯂꯒ ꯊꯣꯏꯕ ꯑꯃꯗꯤ ꯇꯣꯝꯄꯣꯛꯇ ꯋꯥꯔꯤ ꯄꯨꯝꯕ ꯂꯤꯔꯝꯃꯤ ꯃꯗꯨ ꯇꯥꯕꯗ ꯊꯣꯏꯕ ꯑꯁꯥꯎꯕꯅ ꯐꯥꯊꯕ ꯉꯝꯗ ꯊꯕꯥꯕꯨ ꯍꯥꯠꯅꯕ ꯃꯈꯨꯔꯤ ꯃꯦꯠꯂꯝꯃꯤ ꯑꯗꯨꯕꯨ ꯇꯣꯝꯄꯣꯛꯅ ꯃꯄꯥꯕꯨ ꯈꯥꯝꯗꯣꯛꯂꯝꯃꯤ ꯏꯃꯥ ꯅꯪꯁꯦ ꯑꯩꯕꯨ ꯄꯣꯛꯄ ꯏꯃꯥꯅꯤꯀꯣ ꯑꯗꯨꯛ ꯃꯤꯅꯨꯡꯁꯤ ꯈꯪꯗꯕ ꯁꯥ ꯉꯥꯅ ꯐꯥꯎꯕ ꯈꯟꯗꯕ ꯋꯥꯈꯜ ꯏꯃꯥ ꯅꯪꯅ ꯈꯜꯂꯝꯕ ꯑꯩꯒꯤ ꯏꯃꯥꯅꯤ ꯍꯥꯏꯕꯗ ꯑꯩ ꯅꯪꯕꯨ ꯇꯨꯀꯠꯆꯩꯌꯦ ꯏꯃꯥ ꯊꯣꯏꯕꯅ ꯅꯪ ꯉꯁꯤꯗꯒꯤ ꯌꯨꯝ ꯑꯁꯤꯗ ꯂꯩꯕ ꯌꯥꯔꯣꯏ ꯀꯔꯤꯒꯨꯝꯕ ꯅꯪ ꯑꯩꯒꯤ ꯌꯨꯝ ꯑꯁꯤꯗ ꯂꯩꯕ ꯊꯣꯛꯂꯕꯗꯤ ꯑꯩꯅ ꯅꯪꯕꯨ ꯁꯣꯏꯗꯅ ꯍꯥꯠꯀꯅꯤ ꯅꯪꯕꯨ ꯑꯩꯅ ꯁꯣꯏꯗꯅ ꯍꯥꯠꯀꯅꯤ ꯍꯥꯏꯔꯤꯕꯁꯤꯅꯤ ꯑꯗꯨꯅ ꯅꯪ ꯌꯨꯝꯁꯤꯗꯒꯤ ꯌꯥꯝ ꯊꯨꯅ ꯆꯠꯈ꯭ꯔꯣ ꯆꯠꯂꯣ ꯃꯣꯏ ꯄꯥꯕꯨꯡ ꯑꯩ ꯌꯥꯝꯅ ꯂꯥꯟꯈ꯭ꯔꯦ ꯑꯩꯕꯨ ꯑꯃꯨꯛꯇ ꯉꯥꯛꯄꯤꯌꯨ ꯋꯥꯈꯜ ꯇꯦꯟꯕꯤ ꯑꯣꯏꯔꯨꯕꯅ ꯑꯩ ꯌꯥꯝꯅ ꯂꯥꯟꯈ꯭ꯔꯦ ꯃꯣꯏ ꯄꯥꯕꯨꯡ ꯑꯁꯤ ꯍꯥꯏꯔꯒ ꯊꯣꯏꯕꯒꯤ ꯃꯈꯣꯡꯗ ꯀꯣꯜꯂꯝꯃꯤ ꯑꯗꯨꯕꯨ ꯊꯣꯏꯕꯅ ꯊꯕꯥꯕꯨ ꯃꯈꯣꯡꯗꯨꯅ ꯀꯥꯎꯊꯣꯛꯂꯝꯃꯤ ꯆꯠꯂꯣ ꯁꯣ ꯅꯪꯗꯤ ꯑꯩꯒꯤ ꯌꯨꯝ ꯑꯁꯤꯗ ꯂꯩꯕ ꯌꯥꯔꯣꯏ ꯅꯪꯅ ꯐꯅ ꯉꯥꯛꯄꯤꯌꯨ ꯍꯥꯏꯔꯕꯁꯨ ꯑꯩꯅ ꯃꯄꯣꯛꯁꯤꯗ ꯉꯥꯛꯄꯤꯒꯗꯕ ꯂꯩꯇꯦ ꯆꯠꯈ꯭ꯔꯣ ꯑꯁꯨꯝꯅ ꯋꯥꯈꯜ ꯊꯦꯟꯕꯤ ꯃꯤꯅꯨꯡꯁꯤ ꯂꯩꯇꯕꯤ ꯊꯕꯥ ꯊꯣꯏꯕꯒꯤ ꯃꯌꯨꯝꯗꯒꯤ ꯇꯥꯟꯊꯣꯛꯂꯝꯃꯤ ꯃꯆꯥꯅꯨꯄꯥ ꯇꯣꯝꯄꯣꯛꯅꯁꯨ ꯃꯃꯥꯕꯨ ꯌꯨꯝ ꯑꯁꯤꯗ ꯆꯪꯂꯛꯄ ꯌꯥꯔꯣꯏ ꯍꯥꯏꯅ ꯇꯥꯟꯊꯣꯛꯂꯝꯃꯤ ꯊꯕꯥ ꯃꯄꯥꯝꯗꯁꯨ ꯆꯪꯕ ꯌꯥꯔꯝꯗꯦ ꯉꯁꯤꯗꯤ ꯊꯕꯥ ꯐꯠꯇꯕ ꯊꯕꯛ ꯇꯧꯔꯨꯕꯅ ꯃꯋꯥ ꯆꯥꯛꯁꯨ ꯆꯥꯗ ꯃꯄꯥꯝ ꯆꯥꯛꯁꯨ ꯆꯥꯗ ꯑꯉꯥꯎꯕꯤꯒꯨꯝ ꯂꯩꯔꯝꯃꯤ ꯁꯣꯝꯗꯗꯤ ꯊꯣꯏꯕ ꯑꯃꯗꯤ ꯇꯣꯝꯄꯣꯛ ꯑꯃꯗꯤ ꯂꯥꯏꯖ ꯃꯈꯣꯏꯁꯤꯡꯗꯤ ꯆꯝꯊꯣꯛꯅꯗꯨꯅ ꯍꯔꯥꯎꯅ ꯅꯨꯡꯁꯤꯅꯅ ꯂꯩꯈꯤꯔꯝꯃꯤ